ꯄꯅꯤꯗ ꯑꯩꯅ ꯃꯌꯥꯝꯒ ꯏ ꯄꯥꯎꯁꯤ ꯀꯔꯤ ꯀꯔꯝꯅ ꯍꯪꯅꯔꯝꯒꯦ ꯍꯥꯏꯅ꯫ ꯀꯅꯥ ꯀꯅꯥ ꯂꯩꯕꯅꯣ? ꯊꯣꯛꯂꯛꯑꯣ, ꯋꯥꯔꯤ ꯁꯥꯟꯁꯤꯌꯦ꯫ ꯑꯩꯗꯤ ꯃꯈꯥꯗ ꯑꯣꯏꯅ ꯐꯝꯖꯜꯂꯦꯗ, ꯈꯣꯡ ꯈꯨꯠ ꯇꯤꯡꯊꯣꯛꯇꯅ꯫ ꯃꯣꯕꯥꯏꯜꯁꯨ ꯆꯥꯔꯖ ꯌꯥꯎꯗꯦ, 32% ꯈꯛꯇꯅꯤ꯫ ꯀꯅꯥ ꯀꯅꯥ ꯂꯩꯕꯅꯣ? ꯊꯣꯛꯂꯛꯑꯣ, ꯊꯣꯛꯂꯛꯑꯣ꯫ ꯐꯦꯁꯕꯨꯛꯁꯤꯗꯤ, ꯐꯦꯁꯕꯨꯛ ꯑꯃꯁꯨꯡ ꯌꯨꯇꯨꯕꯁꯤꯗꯤ ꯄꯨꯔꯥ ꯂꯣꯏꯔꯦꯍꯦ꯫ ꯁꯦꯡꯅ ꯑꯗꯨ ꯌꯥꯝ ꯁꯥꯊꯤꯅ ꯅꯨꯡꯉꯥꯏꯇꯦ꯫ ꯑꯩꯈꯣꯏꯒꯤ ꯐꯤꯖꯦꯠ ꯁꯥꯛꯆꯦꯠꯁꯤ ꯁꯦꯠꯂꯒꯁꯨ ꯌꯥꯝ ꯁꯥꯊꯤꯅ ꯑꯩꯈꯣꯏꯒꯤ ꯐꯦꯁꯕꯨꯛꯁꯤꯗ, ꯃꯗꯩꯗꯤ ꯑꯃ ꯑꯃꯗ ꯌꯥꯝ ꯁꯥꯊꯤꯅ ꯑꯩꯈꯣꯏ ꯀꯩꯅꯣꯝꯁꯤꯕꯨꯅꯦ꯫ ꯑꯗꯨꯅ ꯀꯩꯅꯣ, ꯑꯁꯨꯝꯅ ꯊꯥꯒꯠꯂꯛꯄꯁꯤꯗꯤ ꯄꯥꯝꯗꯦ ꯍꯥꯏꯅ ꯀꯔꯤ ꯀꯔꯤꯅꯣꯁꯨ ꯏꯔꯛꯂꯦ ꯐꯦꯁꯕꯨꯛꯇ꯫ ꯐꯦꯁꯕꯨꯛꯁꯤ ꯑꯝꯇꯪꯒ ꯆꯪꯕ ꯂꯥꯛꯈꯤꯗꯧꯔꯤ ꯃꯥꯜꯂꯦ꯫ ꯐꯦꯁꯕꯨꯛꯁꯤ ꯆꯪꯂꯦꯒ ꯑꯃꯨꯛꯇꯪ ꯈꯔꯅꯤ ꯀꯩꯅꯣꯝ ꯇꯧꯗ꯭ꯔꯗꯤ ꯌꯥꯔꯣꯏꯗꯧꯔꯤ ꯐꯤꯕꯝꯁꯦ꯫ ꯑꯗꯨ ꯍꯧꯖꯤꯛꯇ ꯒꯥꯖꯥ ꯁꯤꯇꯤꯁꯤꯗ ꯍꯣꯁꯄꯤꯇꯥꯜꯁꯨ ꯁꯦꯐ ꯅꯠꯇ꯭ꯔꯦ꯫ ꯑꯗꯨꯗꯩꯗꯤ ꯍꯧꯖꯤꯛ ꯍꯧꯖꯤꯛ ꯉꯥꯏꯍꯥꯛꯀꯤ ꯃꯃꯥꯡꯗ ꯄꯥꯎꯅꯤ, ꯑꯜ ꯖꯖꯤꯔꯥꯒꯤ ꯃꯤꯅꯤꯠ 30 ꯃꯃꯥꯡꯗ ꯃꯤ 35ꯅꯤ ꯒꯥꯖꯥ ꯃꯅꯨꯡꯗ ꯏꯖꯔꯥꯌꯦꯜꯒꯤ ꯑꯦꯇꯦꯛꯇ ꯂꯩꯈꯤꯗ꯭ꯔꯤꯁꯦ, ꯃꯤ 35 ꯁꯥꯎꯠ ꯒꯥꯖꯥꯗ꯫ ꯑꯁꯤ ꯃꯈꯣꯏ ꯃꯩꯁꯤꯒꯤ ꯄꯥꯎꯁꯦ ꯑꯗꯨꯝ ꯇꯥꯔꯒ, ꯋꯥꯔꯤ ꯑꯃꯗ ꯍꯥꯏꯔꯒ, ꯄꯥꯅꯤꯡꯗꯦ ꯍꯥꯏꯕꯗꯨ ꯇꯥꯔꯦ꯫ ꯃꯈꯣꯏ ꯐꯤꯕꯝꯁꯦ ꯌꯥꯝ ꯁꯥꯊꯤꯅ꯫ ꯑꯦꯀ꯭ꯔꯣꯁ ꯒꯥꯖꯥꯗ 112, ꯑꯗꯩꯗꯤ ꯍꯧꯖꯤꯛꯀꯤ ꯍꯧꯖꯤꯛ ꯃꯤ 35 ꯑꯃꯒ ꯑꯁꯨꯝ ꯇꯧꯗꯅ ꯒꯥꯖꯥꯒꯤ ꯍꯣꯁꯄꯤꯇꯥꯜ, ꯑꯜ ꯑꯍꯂꯤ ꯍꯣꯁꯄꯤꯇꯥꯜ ꯑꯁꯤꯗꯁꯨ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛꯅꯤ꯫ ꯑꯁꯨꯝ ꯇꯧꯗꯅ ꯌꯥꯝ ꯁꯥꯊꯤꯅ ꯒꯥꯖꯥ ꯃꯅꯨꯡꯁꯤꯗꯅꯦ ꯍꯧꯖꯤꯛ ꯌꯥꯝ ꯁꯥꯊꯤꯅ ꯃꯈꯣꯏꯒꯤ ꯏꯖꯔꯥꯌꯦꯜꯒꯤ ꯇꯔꯞꯁꯤꯗꯒꯤ ꯌꯥꯝ ꯁꯥꯊꯤꯅ ꯀꯩꯅꯣꯝꯁꯨ ꯇꯧ꯫ ꯑꯗꯨꯒ ꯂꯣꯏꯅꯅ ꯍꯧꯖꯤꯛ ꯒꯥꯖꯥ ꯃꯅꯨꯡꯁꯤꯗ ꯆꯥꯅꯤꯡꯉꯥꯏ ꯊꯛꯅꯤꯡꯉꯥꯏꯁꯦ, ꯅꯨꯡꯉꯥꯏꯔꯤ ꯏꯇꯥꯎꯕꯤ ꯑꯦꯝ ꯀꯦ ꯑꯥꯂꯝ, ꯅꯨꯡꯉꯥꯏꯔꯤ꯫ ꯃꯥꯗꯨ ꯆꯥꯅꯤꯡꯉꯥꯏ ꯊꯛꯅꯤꯡꯉꯥꯏꯁꯤꯁꯨ ꯌꯥꯝ ꯁꯥꯊꯤꯅ ꯁꯣꯔꯠꯅꯤ꯫ ꯑꯗꯨ ꯒꯥꯖꯥꯒꯤꯁꯤ ꯇꯨꯡꯗ ꯋꯥꯔꯤꯁꯤ ꯇꯧꯒꯦ꯫ ꯑꯍꯥꯟꯕꯗ ꯋꯥꯔꯤꯁꯤ ꯐꯦꯁꯕꯨꯛꯇꯩ ꯍꯧꯒꯦꯀꯣ꯫ ꯐꯦꯁꯕꯨꯛꯁꯤꯗ ꯀꯝ ꯇꯧꯔꯦ ꯍꯥꯏꯕꯗꯤ ꯑꯩꯈꯣꯏ ꯄꯥꯉꯜꯒꯤ ꯐꯤꯖꯦꯠ ꯂꯥꯛꯆꯦꯠꯁꯤ ꯁꯦꯠꯂꯒ, ꯑꯗꯨꯗꯩꯗꯤ ꯃꯁꯤꯗ ꯑꯩꯈꯣꯏꯒꯤ ꯍꯤꯟꯗꯤ ꯏꯁꯩꯒꯨꯝꯕ ꯊꯥꯔꯒ, ꯄꯥꯉꯜꯒꯤ ꯄꯨꯔꯥ ꯑꯩꯈꯣꯏꯒꯤ ꯆꯠꯅꯕꯤ ꯍꯥꯟꯅꯒꯤ ꯐꯤꯖꯦꯠ ꯂꯥꯛꯆꯦꯠꯇꯨꯅꯤꯀꯣ ꯃꯈꯣꯏꯅ ꯁꯦꯠꯂꯤꯁꯦ꯫ ꯑꯗꯨꯒ ꯀꯝ ꯇꯧꯔꯦ ꯍꯥꯏꯕꯗ ꯏꯁꯩ ꯂꯥꯛꯆꯩꯁꯤ ꯆꯣꯡꯕ, ꯃꯕꯨꯛ ꯃꯅꯥꯏ ꯀꯔꯥꯛꯁꯦ ꯊꯥꯗꯣꯛꯂꯒ, ꯃꯀꯣꯛ ꯀꯔꯥꯛꯁꯦ ꯊꯥꯗꯣꯛꯂꯒ, ꯑꯗꯨꯒꯤ ꯃꯍꯨꯠꯇ ꯃꯥꯅ ꯆꯣꯡꯅꯤꯡꯉꯗꯤ ꯍꯦꯛꯇ ꯂꯣꯏꯅ ꯂꯧꯊꯣꯛꯄꯤꯔꯒ ꯍꯦꯛꯇ ꯆꯣꯡꯂꯣꯗꯅ, ꯑꯗꯨꯅ ꯐꯗ꯭ꯔꯣ? ꯃꯥꯗ꯭ꯔꯩꯗꯤ ꯖꯦꯁꯥ ꯄꯥꯉꯜꯇꯒꯤ ꯑꯣꯏꯅ ꯍꯥꯏꯖꯒꯦꯀꯣ꯫ ꯑꯗꯨꯗꯩꯗꯤ ꯐꯠꯇꯕ ꯀꯣꯃꯦꯟ ꯇꯧꯕ, ꯌꯨꯇꯨꯕ ꯑꯣꯏꯒꯦꯔꯥ, ꯐꯦꯁꯕꯨꯛ ꯑꯣꯏꯒꯦꯔꯥ, ꯑꯩꯈꯣꯏ ꯄꯥꯉꯜꯁꯤꯅ ꯈꯔ ꯍꯦꯜꯂꯤ ꯀꯣꯃꯦꯟꯁꯦ꯫ ꯁꯤ ꯃꯌꯥꯝ ꯋꯥꯔꯧꯕꯤꯕ ꯌꯥꯗꯦꯀꯣ꯫ ꯆꯥꯛ ꯆꯥꯔꯦ ꯏꯇꯥꯎ? ꯆꯥꯛ ꯆꯥꯔꯦ, ꯑꯗꯨ ꯔꯨꯝꯗꯅꯤ ꯍꯧꯖꯤꯛ ꯀꯣꯏꯔꯨꯔꯦ, ꯑꯗꯨ ꯍꯟꯖꯜꯂꯛꯏꯝꯅꯤ꯫ ꯑꯗꯨ ꯑꯩꯈꯣꯏ ꯁꯤꯅ ꯈꯖꯤꯛꯇꯪ ꯍꯦꯜꯂꯦ꯫ ꯑꯗꯨꯗꯩꯗꯤ ꯐꯠꯇꯕ ꯊꯕꯛ ꯑꯃ, ꯚꯤꯗꯤꯑꯣ ꯃꯆꯥ ꯑꯃ ꯊꯣꯛꯂꯛꯑꯗꯤ, ꯑꯗꯨꯁꯨ ꯑꯩꯈꯣꯏꯁꯨ ꯆꯪꯂꯛꯂꯒꯦ꯫ ꯌꯥꯅꯤ, ꯌꯥꯅꯤ, ꯀꯔꯤꯒꯤ ꯌꯥꯔꯣꯏꯗꯧꯔꯤ? ꯑꯗꯨꯗꯩ ꯀꯔꯤꯒꯨꯝꯕ ꯐꯠꯇꯕ ꯚꯤꯗꯤꯑꯣ ꯔꯤꯜꯒꯨꯝꯕ ꯊꯣꯛꯂꯛꯑꯁꯨ, ꯑꯗꯨꯒꯨꯝꯕꯗꯨ ꯁꯤꯌꯔ ꯇꯧꯕꯒꯤ, ꯑꯗꯨꯒꯨꯝꯕꯗꯨ ꯑꯃꯨꯛꯀ ꯔꯤ-ꯑꯞꯂꯣꯗ ꯇꯧꯕꯒꯤ ꯉꯥꯏꯗꯨꯅ ꯂꯩꯕ ꯃꯤꯑꯣꯏ ꯀꯣꯡꯒꯥꯏ ꯑꯃ ꯌꯥꯎꯈ꯭ꯔꯦ꯫ ꯌꯣꯡꯆꯥꯛꯅꯤ, ꯌꯣꯡꯆꯥꯛꯀ ꯑꯂꯨꯒ ꯑꯦꯔꯣꯟꯕꯅꯤ, ꯌꯨꯝꯗꯩ ꯑꯪꯀꯜ ꯗ꯭ꯔꯥꯏꯚꯔꯗ ꯈꯔ ꯄꯤꯔꯛꯏꯌꯦ꯫ ꯑꯗꯨ ꯑꯦꯔꯣꯜꯈ꯭ꯔꯦ꯫ ꯑꯦꯔꯣꯜꯗꯅ ꯆꯥꯗꯅ ꯂꯣꯏꯈ꯭ꯔꯦ꯫ ꯑꯦꯔꯣꯜꯗꯅ ꯆꯥꯗꯅ ꯃꯗꯨ ꯌꯣꯡꯆꯥꯛ ꯑꯍꯨꯝ ꯃꯔꯤꯈꯛ ꯊꯝꯃꯤ꯫ ꯑꯁꯤꯅꯕꯨ ꯑꯪꯀꯜꯅꯦ ꯀꯩꯅꯦ ꯐꯖꯅ ꯇꯧꯃꯤꯟꯅꯔꯒ ꯑꯗꯨꯒ ꯆꯥꯔꯒ ꯍꯥꯏꯅ ꯃꯥꯕꯨ ꯅꯣꯡꯃ ꯗꯥꯋꯠ ꯇꯧꯒꯦ ꯍꯥꯏꯅ꯫ ꯃꯥꯏꯗꯨꯁꯨ ꯂꯣꯒꯦꯁ ꯀꯔꯥꯛꯇꯨ ꯂꯪꯊꯣꯛꯂꯝꯗꯅ, ꯔꯤꯜ ꯁꯦꯝꯕ, ꯚꯤꯗꯤꯑꯣ ꯁꯦꯝꯕ ꯍꯣꯠꯅꯕꯗ ꯂꯣꯒꯦꯁ ꯀꯔꯥꯛ ꯂꯪꯊꯣꯛꯂꯝꯗꯅ ꯅꯣꯡꯉꯥꯜꯂꯒ ꯂꯧꯔꯨꯔꯤꯕꯅꯤ꯫ ꯕꯣꯝꯕꯦꯗ ꯂꯩꯍꯧꯗꯅ ꯃꯗꯨꯒ ꯅꯣꯡꯉꯥꯜꯂꯒ ꯂꯥꯛꯑꯒ ꯂꯧꯔꯨꯔꯤꯕꯅꯦꯕ꯫ ꯃꯥꯁꯨ ꯕꯥꯊꯔꯨꯝꯗꯩ ꯍꯧꯅ ꯔꯤꯜ ꯂꯥꯡ ꯁꯦꯝꯗꯅ ꯂꯥꯛꯈ꯭ꯔꯕꯅꯤ꯫ ꯈꯔ ꯑꯪꯀꯜꯒꯤꯗꯨ ꯊꯝꯈꯣ꯫ ꯍꯧꯖꯤꯛ ꯍꯥꯏꯕꯕꯨ ꯑꯩꯈꯣꯏ ꯐꯦꯁꯕꯨꯛ, ꯏꯟꯁꯇꯥꯒ꯭ꯔꯥꯝ ꯑꯃ ꯑꯃꯗ ꯇꯧꯔꯤꯁꯦ, ꯑꯁꯤ ꯀꯅꯥꯝꯇ ꯍꯥꯏꯕꯤꯅꯤꯡꯉꯥꯏ ꯃꯤꯁꯦ ꯂꯩꯇ꯭ꯔ ꯃꯥꯔꯦ꯫ ꯑꯩ ꯋꯥꯈꯜꯗ ꯀꯅꯥꯝꯇ ꯂꯩꯇ꯭ꯔ ꯃꯥꯔꯦ꯫ ꯊꯤꯡꯕꯤꯅꯤꯡꯉꯥꯏ ꯃꯤꯁꯦ ꯀꯅꯥꯝꯇ ꯂꯩꯇ꯭ꯔ ꯃꯥꯔꯦ꯫ ꯌꯥꯝ ꯁꯥꯊꯤꯅ ꯍꯦꯟꯖꯜꯂꯝꯅꯤꯀꯣ ꯏꯟꯁꯇꯥꯒ꯭ꯔꯥꯝ ꯑꯗꯩꯗꯤ ꯐꯦꯁꯕꯨꯛꯁꯤꯗ꯫ ꯑꯩꯅ ꯍꯥꯏꯕꯗꯤ ꯇꯧ ꯃꯈꯣꯏꯕꯨ ꯑꯗꯨ ꯑꯩꯈꯣꯏꯒꯤ ꯐꯤꯖꯦꯠ ꯂꯥꯛꯆꯦꯠꯇꯣ ꯁꯦꯠꯂꯒ ꯑꯩꯈꯣꯏ ꯄꯥꯉꯜꯗꯨ ꯁꯥꯔꯅꯣꯕ, ꯑꯇꯩ ꯁꯥꯈ꯭ꯔꯣꯕ꯫ ꯑꯇꯩ ꯁꯥꯔꯒꯅ ꯃꯥ ꯚꯤꯗꯤꯑꯣꯗꯣ ꯁꯦꯝꯂꯛꯂꯣꯕ꯫ ꯐꯖꯅ ꯃꯥ ꯍꯤꯟꯗꯤ ꯏꯁꯩꯗꯨꯗ ꯆꯣꯡꯅꯤꯡꯂꯗꯤ ꯍꯤꯟꯗꯤꯒꯤ ꯗ꯭ꯔꯦꯁꯇꯨ ꯁꯦꯠꯂꯒ ꯆꯣꯡꯂꯛꯂꯣꯕ, ꯑꯩꯈꯣꯏꯒꯤꯗꯨ ꯁꯦꯠꯄꯤꯔꯛꯑꯅꯣꯕ꯫ ꯑꯗꯨꯗ ꯃꯤ ꯑꯃꯅ ꯍꯥꯏꯅꯤ, ꯃꯈꯥꯗꯨꯗ ꯀꯣꯃꯦꯟ ꯇꯧꯈ꯭ꯔꯤꯕ ꯃꯌꯥꯝꯗꯨꯅꯕꯨ, ꯈꯔ ꯑꯃꯅꯕꯨ ꯑꯐꯕ ꯋꯥꯍꯩꯅ ꯍꯥꯏ, ꯈꯔ ꯑꯃꯅ ꯐꯠꯇꯕ ꯋꯥꯍꯩꯅ ꯍꯥꯏ꯫ ꯑꯗꯨ ꯅꯨꯡꯉꯥꯏꯇꯦ ꯌꯦꯡꯕꯗ, ꯁꯦꯡꯅ ꯍꯥꯏꯕꯗ꯫ ꯂꯣꯏꯔꯕꯅꯤ ꯄꯨꯔꯥ, ꯑꯩꯈꯣꯏꯒꯤ ꯑꯖꯥꯕ ꯑꯣꯏꯗꯅ ꯂꯣꯏꯔꯕꯅꯤ, ꯑꯖꯥꯕ꯫ ꯑꯗꯨꯗꯩꯗꯤ ꯃꯤ 35 ꯁꯤꯃ ꯂꯩꯈꯤꯗ꯭ꯔꯦ꯫ ꯃꯗꯨꯗꯩꯗꯤ ꯍꯨꯇꯤꯅ ꯑꯃꯨꯛꯀ USꯀꯤ ꯑꯦꯌꯥꯔꯀ꯭ꯔꯥꯐ ꯀꯦꯔꯤꯌꯔꯗ ꯇꯥꯔꯒꯦꯠ ꯇꯧꯏ꯫ ꯁꯤꯁꯨ ꯘꯟꯇꯥ ꯃꯤꯅꯤꯠ 41 ꯃꯃꯥꯡꯒꯤ ꯄꯥꯎꯅꯤꯀꯣ, ꯑꯜ ꯖꯖꯤꯔꯥꯒꯤ ꯇꯔꯞꯇꯒꯤ꯫ ꯃꯈꯣꯏꯒꯤ ꯍꯦꯔꯤ ꯇ꯭ꯔꯨꯃꯦꯟ ꯍꯥꯏꯔꯤꯗꯣ, ꯑꯁꯤꯒꯤ ꯃꯊꯛꯇꯅꯤ꯫ ꯌꯥꯝ ꯁꯥꯊꯤꯅ ꯑꯁꯤꯗꯁꯨ ꯌꯃꯟꯒꯤ ꯍꯨꯇꯤ ꯃꯈꯩꯅ ꯌꯥꯝ ꯁꯥꯊꯤꯅ ꯅꯩꯈꯤ꯫ ꯑꯗꯨꯗꯩꯗꯤ ꯁꯣꯝꯗꯅ ꯑꯃꯨꯛꯀ ꯑꯃꯥꯟꯗꯁꯨ, ꯑꯃꯥꯟ ꯍꯥꯏꯔꯤꯁꯦ ꯑꯣꯃꯥꯟ, ꯑꯣꯃꯥꯟ ꯍꯥꯏꯕ ꯇꯥꯔꯦ, ꯑꯃꯥꯟ꯫ ꯑꯁꯤꯗꯁꯨ ꯌꯥꯝ ꯁꯥꯊꯤꯅ ꯍꯧꯖꯤꯛꯀꯤ ꯒꯥꯖꯥꯒꯤ ꯁꯄꯣꯔꯠꯀꯤꯗꯃꯛꯇ ꯌꯥꯝ ꯁꯥꯊꯤꯅ ꯄ꯭ꯔꯣꯇꯦꯁ ꯇꯧꯔꯤ꯫ ꯃꯁꯤꯅ ꯀꯔꯤꯒꯤ ꯄ꯭ꯔꯣꯇꯦꯁꯅꯣ ꯍꯥꯏꯕꯗ, ꯍꯧꯖꯤꯛ ꯃꯐꯝ ꯃꯐꯝꯗꯅꯤ꯫ ꯀꯔꯤꯒꯤ ꯍꯥꯏꯕꯗꯤ ꯍꯟꯗꯛ ꯃꯔꯛꯁꯤꯗ ꯏꯖꯔꯥꯌꯦꯜꯒꯤ ꯇꯔꯞꯇꯒꯤ ꯒꯥꯖꯥ ꯃꯅꯨꯡꯗ ꯖꯣ ꯇꯧꯔꯛꯏꯁꯦ, ꯁꯤ ꯌꯥꯝ ꯁꯥꯊꯤꯅ ꯍꯦꯟꯖꯜꯕ ꯑꯃ ꯑꯣꯏꯔꯕ, ꯌꯥꯝ ꯁꯥꯊꯤꯅ ꯄꯨꯔꯥ ꯑꯩꯈꯣꯏꯒꯤ ꯂꯩꯇ꯭ꯔꯥꯅꯦ, ꯈꯣꯏ ꯃꯍꯨꯝꯗ ꯈꯔ ꯑꯩꯈꯣꯏꯒꯤ ꯀꯩꯅꯣꯝ ꯇꯧꯖꯜꯕꯗꯣ, ꯑꯗꯨꯒꯤ ꯃꯑꯣꯡꯗꯅ ꯃꯈꯣꯏꯅ ꯍꯧꯖꯤꯛ ꯕꯣꯝꯕꯤꯡ ꯇꯧꯔꯤꯁꯦ꯫ ꯄꯨꯔꯥ ꯃꯤ ꯂꯩꯐꯝ, ꯆꯕꯨꯜ ꯆꯕꯨꯜ ꯂꯩꯐꯝ, ꯑꯗꯨꯗꯩꯗꯤ ꯃꯤꯒꯤ ꯃꯇꯦꯡ ꯆꯠꯐꯝ, ꯃꯤꯒꯤ ꯑꯆꯥ ꯑꯊꯛ ꯆꯠꯐꯝ, ꯃꯇꯦꯡ ꯇꯧꯐꯝ, ꯃꯈꯣꯏꯒꯤ UNRWA, ꯑꯗꯨꯗꯩꯗꯤ UN ꯑꯁꯤꯒꯤ ꯃꯈꯣꯏꯒꯤ ꯍꯣꯁꯄꯤꯇꯥꯜ ꯑꯣꯏꯒꯦꯔꯥ, ꯃꯈꯣꯏꯒꯤ ꯀꯤꯆꯟ ꯑꯣꯏꯒꯦꯔꯥ, ꯑꯁꯤꯒꯨꯝꯕ ꯃꯐꯝꯗꯅꯕ ꯍꯧꯖꯤꯛ ꯏꯖꯔꯥꯌꯦꯜꯒꯤ ꯇꯔꯞꯇꯒꯤ ꯌꯥꯝ ꯁꯥꯊꯤꯅ ꯀꯩꯅꯣꯝ ꯇꯧꯔꯤꯁꯦ, ꯏꯌꯥꯔ ꯁ꯭ꯇ꯭ꯔꯥꯏꯛ, ꯃꯗꯨꯗꯩꯗꯤ ꯑꯃ ꯑꯃ ꯇꯧꯔꯤꯁꯦ꯫ ꯃꯗꯨꯗꯩꯗꯤ ꯁꯣꯝꯗꯅꯕꯨ ꯏꯖꯔꯥꯌꯦꯜꯅ ꯑꯃꯨꯛꯀ ꯀ꯭ꯂꯦꯝ ꯇꯧꯏ, ꯍꯃꯥꯁꯀꯤ ꯂꯤꯗꯔ ꯑꯃ ꯅꯣꯔꯠ ꯒꯥꯖꯥꯗ, ꯅꯨꯀꯨꯕꯥ ꯐꯣꯔꯁꯀꯤ, ꯅꯣꯔꯠ ꯒꯥꯖꯥꯗ ꯏꯖꯔꯥꯌꯦꯜꯒꯤ ꯇꯔꯞꯇꯒꯤ ꯍꯃꯥꯁꯀꯤ ꯂꯤꯗꯔ ꯑꯃ ꯃꯈꯣꯏꯅ ꯁꯍꯤꯗ ꯇꯧꯕꯒꯤ, ꯑꯗꯣ ꯍꯃꯥꯁꯀꯤ ꯇꯔꯞꯇꯒꯤ ꯍꯧꯖꯤꯛ ꯐꯥꯎ ꯑꯗꯨꯒꯨꯝꯕꯗꯨ ꯊꯣꯛꯂꯛꯇ꯭ꯔꯤ꯫ ꯑꯗꯨꯗꯩꯗꯤ ꯍꯧꯖꯤꯛꯀꯤ ꯒꯥꯖꯥ ꯁꯤꯇꯤꯁꯤꯗ ꯍꯧꯖꯤꯛ ꯆꯤꯟꯖꯥꯛꯁꯦ, ꯆꯥꯅꯤꯡꯉꯥꯏ ꯊꯛꯅꯤꯡꯉꯥꯏꯁꯦ ꯂꯩꯇꯕ ꯒꯥꯖꯥ ꯁꯤꯇꯤꯁꯤꯗ꯫ ꯑꯗꯨ ꯅꯍꯤꯒ ꯍꯌꯦꯡꯁꯤꯗꯒꯤ ꯌꯥꯝ ꯁꯥꯊꯤꯅ ꯑꯩꯈꯣꯏꯒꯤ ꯆꯔꯥ ꯍꯦꯟꯗꯅꯅꯦ ꯃꯤꯁꯤ ꯌꯥꯝ ꯁꯥꯊꯤꯅ ꯁꯤꯕꯒꯤ ꯄꯥꯎ ꯑꯃ ꯑꯣꯏꯅꯤ ꯍꯥꯏꯅ UNꯒꯤ ꯇꯔꯞꯇꯒꯤ ꯃꯈꯣꯏꯒꯤ ꯂꯩꯔꯤꯗꯅ ꯍꯧꯖꯤꯛꯀꯤ UNRWA, ꯃꯗꯨꯗꯩꯗꯤ ꯑꯃ ꯑꯃ ꯃꯈꯣꯏꯒꯤ ꯁꯪꯁꯊꯥ ꯃꯍꯩꯗꯣ, ꯑꯗꯨꯗꯒꯤ ꯄꯥꯎꯁꯦ ꯊꯣꯛꯂꯛꯏ꯫ ꯃꯗꯨꯗꯩꯗꯤ ꯁꯣꯝꯗꯅꯕꯨ ꯑꯃꯨꯛꯀ ꯇꯨꯔꯀꯤꯒ ꯁꯤꯔꯤꯌꯥꯒ ꯏꯖꯔꯥꯌꯦꯜꯒ, ꯁꯤꯅꯕꯨ ꯁꯤꯔꯤꯌꯥ ꯑꯣꯏꯔꯒꯅꯤ ꯍꯧꯖꯤꯛ ꯑꯣꯏꯔꯛꯀꯗꯧꯔꯤꯕ ꯋꯥꯐꯝꯁꯦ꯫ ꯏꯖꯔꯥꯌꯦꯜꯒꯤ ꯇꯔꯞꯇꯒꯤꯁꯨ ꯃꯥꯅꯤ, ꯃꯥꯅꯤ, ꯌꯥꯝꯅ ꯀꯨꯏꯔꯔꯣꯏ꯫ ꯏꯖꯔꯥꯌꯦꯜꯒꯤ ꯇꯔꯞꯇꯒꯤꯁꯨ ꯇꯨꯔꯀꯤꯗ ꯙꯝꯀꯤ ꯇꯧꯈ꯭ꯔꯕ, ꯁꯤꯔꯤꯌꯥꯒꯤ ꯃꯔꯝꯗ ꯍꯩ ꯄꯥꯔꯅꯨ ꯍꯥꯏꯅ ꯈꯔ ꯍꯥꯏꯈ꯭ꯔꯕꯅꯤ꯫ ꯇꯨꯔꯀꯤ ꯃꯥꯗꯨ, ꯇꯨꯔꯀꯤꯒꯤ ꯏꯔꯗꯒꯟꯗꯤ ꯂꯣꯏꯗꯧꯔꯦ, ꯃꯥꯒꯤ ꯂꯣꯏꯕꯒꯨꯝꯕꯅꯤ ꯃꯥꯒꯤ ꯗꯨꯅꯤꯌꯥ꯫ ꯁꯦꯡꯅ ꯍꯥꯏꯕꯗ ꯃꯥꯕꯨ ꯍꯧꯖꯤꯛ ꯇꯨꯔꯀꯤ ꯃꯅꯨꯡꯗꯁꯨ ꯌꯥꯗ꯭ꯔꯦ, 70% ꯃꯥꯕꯨ ꯌꯥꯗ꯭ꯔꯦ꯫ ꯀꯔꯤ ꯍꯥꯏꯕꯗꯤ ꯌꯥꯗ꯭ꯔꯤꯁꯤꯅꯕꯨ ꯃꯥꯅ ꯄꯨꯔꯥ ꯍꯤꯖꯕꯨꯜꯂꯥꯒꯤ ꯂꯝꯕꯤꯁꯦ ꯃꯥꯅ ꯀꯛꯈ꯭ꯔꯤꯕꯅꯦꯕ꯫ ꯍꯤꯖꯕꯨꯜꯂꯥꯒꯤ ꯂꯝꯕꯤꯁꯦ ꯁꯤꯔꯤꯌꯥ ꯑꯣꯏꯔꯒ ꯆꯠꯂꯤꯕꯅꯤ, ꯋꯦꯁ ꯕꯦꯡ ꯑꯃ ꯑꯃꯁꯦ ꯂꯣꯏꯅꯃꯛꯁꯦ ꯁꯤꯔꯤꯌꯥꯁꯤ ꯑꯣꯏꯔꯒ ꯂꯥꯛꯂꯝꯃꯤꯕꯅ ꯈꯨꯠꯁꯨ ꯈꯨꯠꯂꯥꯏꯁꯦ꯫ ꯑꯗꯨ ꯃꯥꯅ ꯁꯤꯔꯤꯌꯥꯁꯤꯗ ꯃꯥꯅ ꯁꯤꯠꯁꯤ ꯄꯜꯇꯥꯏꯈꯤꯗꯅ ꯍꯧꯖꯤꯛꯀꯤ ꯍꯥꯟꯅꯒꯤ ꯁꯔꯀꯥꯔꯗꯨ ꯂꯧꯊꯣꯛꯂꯒ ꯍꯧꯖꯤꯛ ꯖꯨꯂꯥꯅꯤ, ꯖꯨꯂꯥꯅꯤ ꯍꯥꯏꯗꯤ ꯁꯥꯐꯅꯤ, ꯁꯥꯐ ꯑꯦꯛꯗꯝ ꯀ꯭ꯂꯤꯌꯥꯔ ꯋꯥꯅꯤ ꯖꯨꯂꯥꯅꯤꯒꯤ꯫ ꯖꯨꯂꯥꯅꯤꯁꯤ ꯏꯖꯔꯥꯌꯦꯜꯒꯤ ꯈꯥꯁ ꯑꯥꯗꯃꯤꯅꯤ ꯍꯥꯏꯅ, ꯈꯥꯁ ꯃꯤꯅꯤ ꯍꯥꯏꯅ, ꯄꯨꯔꯥ ꯏꯖꯔꯥꯌꯦꯜꯗꯒꯤ ꯄꯩꯁꯥ ꯂꯧꯔꯤꯕꯅꯤ ꯍꯥꯏꯅ ꯗꯥꯏꯔꯦꯛ꯫ ꯑꯗꯨꯅꯕꯨ ꯑꯁꯨꯛ ꯌꯥꯝꯅ ꯁꯤꯔꯤꯌꯥ ꯃꯅꯨꯡꯗ ꯂꯥꯟꯁꯤ ꯇꯧꯕꯒꯤ ꯃꯇꯨꯡꯗꯁꯨ ꯖꯨꯂꯥꯅꯤꯁꯤ ꯇꯨꯃꯤꯟꯅ ꯂꯩꯔꯤꯕꯅꯦꯕ, ꯇꯨꯃꯤꯟꯅ ꯂꯩꯔꯤꯕꯅꯦꯕ꯫ ꯃꯥꯗ꯭ꯔꯗꯤ ꯍꯥꯟꯅꯒꯤ ꯁꯔꯀꯥꯔꯗꯨꯅ ꯊꯝꯂꯝꯕ ꯂꯥꯏꯐꯁꯤ ꯀꯩꯅꯣ, ꯃꯤ ꯏꯆꯪ, ꯑꯣ, ꯃꯤ ꯌꯦꯡꯉꯤꯗ, ꯀꯔꯤ ꯀꯥꯏꯗꯤ ꯃꯇꯝꯁꯤꯅꯅꯤ꯫ ꯃꯤ 21, 22 ꯌꯦꯡꯉꯤ ꯍꯧꯖꯤꯛ ꯐꯥꯎꯗ꯫ ꯆꯪꯖꯔꯛꯆꯅꯤꯗ ꯂꯥꯏꯐꯁꯦ꯫ ꯂꯥꯏꯐꯁꯦ ꯈꯖꯤꯛꯇꯪꯅꯦ, ꯌꯨꯇꯨꯕꯁꯤꯗꯁꯨ ꯑꯩꯅ ꯌꯦꯡꯉꯤꯅꯦ, ꯈꯖꯤꯛꯇꯪ ꯒꯔꯝꯁꯦ ꯑꯣꯏꯕ ꯃꯊꯧ ꯇꯥꯏ꯫ ꯑꯗꯨꯒꯅꯤ ꯖꯁꯥꯗꯁꯨ ꯆꯪꯉꯤꯁꯦ, ꯑꯩꯅ ꯌꯦꯡꯂꯦ ꯀꯥꯕꯛ ꯑꯃ꯫ ꯑꯗꯨ ꯒꯔꯝꯁꯤ ꯑꯣꯏꯅꯤꯡꯗ꯭ꯔꯦ, ꯁꯦꯡꯅ ꯍꯥꯏꯕꯗ꯫ ꯀꯔꯤ ꯍꯥꯏꯕꯗꯤ ꯍꯧꯖꯤꯛ ꯇꯧꯔꯤꯕ ꯃꯥꯗ꯭ꯔꯩꯗꯤ ꯁꯣꯝꯒꯤ ꯀꯟꯇ꯭ꯔꯤ ꯃꯈꯩꯁꯤꯅ ꯏꯔꯥꯟꯒꯁꯨ ꯑꯩꯈꯣꯏꯒꯤꯅ ꯂꯩꯔꯤꯕ ꯅꯤꯡꯊꯧꯁꯤꯒꯁꯨ ꯋꯥ ꯂꯣꯟꯅꯩ, ꯋꯥ ꯐꯖꯅ ꯂꯣꯟꯅꯈ꯭ꯔꯕꯖꯥꯠꯅꯤ꯫ ꯐꯖꯅ ꯐꯣꯟꯗ ꯃꯈꯣꯏꯒꯤ ꯏꯔꯥꯟ ꯂꯥꯟ ꯄꯥꯝꯗꯦ, ꯃꯥꯗ꯭ꯔꯩ ꯏꯔꯥꯟꯒꯤ ꯃꯊꯛꯇ ꯀꯔꯤꯒꯨꯝꯕ ꯂꯥꯟꯁꯦ ꯇꯧꯔꯛꯄ ꯇꯥꯔꯒꯗꯤ ꯏꯔꯥꯟ ꯄꯨꯔꯥ ꯔꯦꯗꯤꯅꯤ ꯍꯧꯖꯤꯛꯇ꯫ ꯃꯤꯗꯜ ꯏꯁꯇ ꯍꯧꯖꯤꯛ ꯂꯣꯏꯅꯃꯛ ꯍꯦꯟꯅ ꯄꯥꯋꯔꯐꯨꯜ ꯑꯣꯏꯔꯤꯁꯤ ꯏꯔꯥꯟꯁꯤꯅꯤ꯫ ꯃꯌꯥꯝꯅꯁꯨ ꯁꯤ ꯈꯪꯂꯝꯒꯅꯤ꯫ ꯀꯔꯤꯒꯤ ꯍꯥꯏꯕꯗꯤ ꯑꯁꯨꯛ ꯌꯥꯝꯅ ꯃꯤꯆꯝ ꯃꯥꯗ꯭ꯔꯩꯗꯤ ꯃꯤ ꯅꯍꯥ ꯅꯨꯕꯤ ꯑꯉꯥꯡ ꯃꯥꯗ꯭ꯔꯩꯗꯤ ꯅꯨꯄꯤ ꯑꯃ ꯑꯃ ꯑꯁꯨꯛ ꯌꯥꯝꯅ ꯏꯌꯥꯔ ꯁ꯭ꯇ꯭ꯔꯥꯏꯛ ꯑꯣꯏꯒꯦꯔꯥ, ꯒ꯭ꯔꯥꯎꯟ ꯑꯣꯄꯔꯦꯁꯟ ꯑꯣꯏꯒꯦꯔꯥ, ꯋꯦꯁ ꯕꯦꯡ ꯑꯣꯏꯒꯦꯔꯥ, ꯒꯥꯖꯥ ꯑꯣꯏꯒꯦꯔꯥ, ꯑꯁꯤꯗ ꯁꯨꯛ ꯌꯥꯝꯅ ꯃꯤꯆꯝ ꯁꯨꯛ ꯌꯥꯝꯅ ꯁꯤꯈꯤꯕꯁꯤꯗ, ꯁꯍꯤꯗ ꯑꯣꯏꯈꯤꯕꯁꯤꯗ, ꯁꯨꯛ ꯌꯥꯝꯕ ꯀꯟꯇ꯭ꯔꯤꯁꯤꯗꯒꯤ ꯑꯩꯅ ꯍꯥꯏꯔꯤꯁꯦ, ꯃꯆꯤꯟ ꯊꯤꯔꯗꯤ ꯃꯌꯥꯝ ꯃꯆꯤꯟ ꯊꯤ ꯍꯥꯏꯔꯛꯎ꯫ ꯁꯦꯡꯅ ꯍꯥꯏꯕꯗ ꯀꯔꯝꯕ ꯀꯟꯇ꯭ꯔꯤꯅ ꯁ꯭ꯇꯦꯠꯃꯦꯟ ꯄꯤꯔꯛꯏ ꯑꯃꯨꯛꯇ ꯍꯥꯏꯔꯛꯎ꯫ ꯆꯥꯎꯅ ꯀꯟꯗꯦꯝ ꯇꯧꯔꯛꯄꯁꯦ ꯀꯔꯝꯕ ꯀꯟꯇ꯭ꯔꯤꯅꯣ ꯑꯃꯨꯛꯇ ꯍꯥꯏꯔꯛꯎ꯫ ꯕꯁ ꯆꯤꯟꯅ ꯍꯥꯏꯔꯛꯀꯅꯤ, ꯏꯖꯔꯥꯌꯦꯜꯒꯤꯅ ꯍꯦꯟꯖꯜꯂꯤꯁꯤ ꯌꯥꯝꯅ ꯍꯦꯟꯖꯜꯂꯤ, ꯃꯥꯁꯤ ꯇꯧꯐꯝ ꯊꯣꯛꯇꯦ, ꯑꯗꯨ ꯐꯥꯎ ꯈꯛꯇꯅꯤ, ꯂꯣꯏꯔꯦ꯫ ꯑꯗꯨꯒꯤ ꯃꯊꯛꯇ ꯅꯪꯒꯤ ꯃꯊꯛꯇ ꯑꯦꯛꯁꯟ ꯂꯧꯅꯤ, ꯅꯪꯒꯤ ꯃꯊꯛꯇ ꯂꯥꯟ ꯇꯧꯅꯤ, ꯅꯪꯒꯤ ꯃꯊꯛꯇ ꯑꯗꯨ ꯇꯧꯅꯤ ꯍꯥꯏꯅ ꯀꯔꯝꯕ, ꯕꯁ ꯃꯥꯏꯗ ꯍꯥꯏꯔꯛꯏꯁꯤ, ꯍꯨꯇꯤ ꯌꯃꯟꯒꯤ ꯍꯨꯇꯤ ꯑꯃꯁꯨꯡ ꯏꯔꯥꯟ꯫ ꯑꯗꯣ ꯏꯔꯥꯟꯅꯁꯨ ꯍꯥꯏꯔꯤ ꯃꯥꯒꯤ ꯄ꯭ꯔꯣꯃꯤꯁ 3 ꯍꯥꯏꯕꯗꯨ ꯃꯥꯒꯤ ꯑꯍꯥꯟꯕꯗꯤ ꯑꯅꯤꯔꯛꯂ ꯀꯩꯅꯣꯗꯤ ꯃꯥ ꯇꯧꯈ꯭ꯔꯕꯅꯤ ꯏꯖꯔꯥꯌꯦꯜ ꯃꯅꯨꯡꯗ꯫ ꯑꯗꯣ ꯑꯍꯨꯝꯁꯤꯁꯨ ꯃꯥ ꯇꯧꯅꯤ ꯍꯥꯏꯅ ꯍꯥꯏꯔꯦ, ꯃꯗꯨ ꯀꯔꯝꯕ ꯃꯇꯝ ꯇꯧꯅꯤ ꯑꯗꯨꯗꯤ ꯈꯪꯗꯦ꯫ ꯃꯤꯅꯥꯁ ꯃꯀꯥ ꯃꯌꯨꯝ ꯀꯌꯥꯝ ꯀꯨꯏꯅ ꯆꯪꯈꯤꯅꯤ ꯌꯨꯝ? ꯑꯩ ꯌꯨꯝ ꯀꯥꯅꯤꯕꯁꯦ, ꯌꯨꯝꯁꯦ ꯀꯥꯔꯅꯤꯗ꯫ ꯑꯩꯁꯦ ꯍꯌꯦꯡ ꯀꯥꯔꯅꯤ꯫ ꯑꯩ ꯌꯨꯝ ꯍꯥꯏ ꯂꯣꯏꯁꯤꯟꯗ꯭ꯔꯤ꯫ ꯌꯨꯝ ꯍꯥꯏ ꯂꯣꯏꯁꯤꯜꯂꯒ ꯃꯥꯗ꯭ꯔꯩꯗꯤ ꯌꯥꯝꯅ ꯅꯨꯡꯉꯥꯏꯇꯕ ꯍꯥꯏꯕꯨ ꯉꯔꯥꯡꯁꯨ ꯑꯩꯒꯤ ꯈꯀꯥꯁꯤꯡꯒꯤ ꯃꯆꯥ ꯑꯃ ꯑꯣꯡꯈ꯭ꯔꯦ꯫ ꯑꯗꯨꯁꯨ ꯌꯥꯎꯕ ꯐꯪꯍꯧꯗ꯭ꯔꯦ, ꯈꯪꯉꯤꯕ꯭ꯔꯥꯅꯦ? ꯑꯗꯨ ꯌꯥꯎꯒꯦ ꯍꯥꯏꯅꯗꯤ ꯈꯜꯂꯝꯕꯅꯤ, ꯃꯥꯗꯨ ꯌꯥꯈꯤꯗ꯭ꯔꯦ ꯎꯄꯥꯏꯁꯦ꯫ ꯑꯗꯨꯅ ꯑꯩ ꯆꯠꯍꯧꯗ꯭ꯔꯦ꯫ ꯑꯩ ꯅꯨꯃꯤꯠ 10ꯅꯤꯒꯤ ꯁꯨꯇꯤ ꯂꯧꯒꯦ ꯍꯥꯏꯅ ꯈꯜꯂꯝꯃꯦ ꯍꯥꯏꯕꯅꯦ꯫ ꯑꯗꯨꯗꯩꯗꯤ ꯉꯁꯥꯏ ꯌꯨꯝ ꯀꯩꯁꯦ ꯂꯣꯏꯁꯤꯜ ꯈꯣꯠꯆꯟꯗꯕꯁꯤꯗ ꯑꯩꯅ ꯃꯥꯗ꯭ꯔꯦ ꯑꯗꯨ ꯈꯜꯂꯦꯒ ꯑꯩꯅ ꯁꯨꯇꯤꯁꯦ ꯑꯦꯚꯣꯏꯗ ꯇꯧꯈꯤꯕꯅꯦ ꯍꯥꯏꯕ꯫ ꯅꯠꯇ꯭ꯔꯗꯤ ꯑꯩ ꯆꯠꯂꯤ, ꯅꯨꯃꯤꯠ 10ꯅꯤꯔꯣꯝꯒꯤ ꯑꯩ ꯆꯠꯀꯦ ꯍꯥꯏꯅ ꯈꯜꯂꯝꯃꯦ ꯍꯥꯏꯕ꯫ ꯑꯗꯨ ꯑꯣꯟꯈ꯭ꯔꯦ꯫ ꯅꯍꯤ ꯃꯈꯣꯏ ꯅꯤꯀꯥ ꯇꯧꯔꯒ ꯅꯍꯤ ꯀꯣꯏꯅꯥꯗꯨ ꯄꯨꯔꯛꯀꯗꯧꯔꯤꯕꯅꯤ꯫ ꯍꯧꯖꯤꯛ ꯃꯌꯥꯝ ꯑꯃ ꯉꯥꯏꯅꯔꯤ꯫ ꯑꯗꯨꯏꯁꯨ ꯐꯣꯟ ꯂꯥꯡ ꯇꯧꯔꯛꯂꯝꯃꯦ꯫ ꯌꯦꯡꯉꯣ ꯍꯥꯏꯅ ꯑꯩꯅ ꯍꯥꯏꯔꯦ, "ꯌꯥꯔꯦ, ꯌꯥꯔꯦ, ꯌꯥꯎꯗꯕ ꯄꯣꯠꯇꯨ ꯌꯦꯡꯉꯦ, ꯀꯔꯤ ꯀꯥꯟꯅꯩ?" ꯍꯥꯏꯅ ꯐꯖꯅ ꯏꯖꯠ ꯇꯧꯈꯣ ꯃꯤ ꯑꯂꯥꯛꯄ ꯃꯩꯗꯅ ꯑꯗꯨꯝ ꯍꯥꯏꯈ꯭ꯔꯦ, ꯂꯣꯏꯔꯦ꯫ ꯑꯗꯨꯅꯤ ꯄꯣꯠ ꯆꯩ ꯑꯃꯒꯤ ꯑꯝꯇ ꯋꯥꯠꯍꯜꯒꯅꯨ ꯍꯥꯏꯅ꯫ ꯑꯗꯨ ꯑꯔꯥꯡꯅꯤ, ꯑꯔꯥꯡ ꯆꯥꯛ ꯈꯥꯡꯉꯤꯕꯅꯤ꯫ ꯑꯗꯨ ꯑꯩꯈꯣꯏꯔꯣꯝꯗꯗꯤ ꯍꯧꯖꯤꯛ ꯁꯟ ꯂꯥꯡ ꯂꯦꯜꯕꯁꯨ ꯊꯤꯡꯅꯔ ꯍꯥꯏꯅ ꯂꯣꯠꯅ ꯈꯔ ꯂꯦꯟꯅꯔꯤ ꯃꯥꯔꯦ ꯄꯣꯠꯁꯦ, ꯈꯪꯉꯤꯕ꯭ꯔꯥ? ꯑꯗꯨ ꯀꯔꯤꯒꯤ ꯊꯤꯡꯒꯗꯧꯔꯤ? ꯂꯨꯍꯣꯡꯕꯗ ꯑꯗꯨꯗꯩꯗꯤ ꯀꯨꯔꯕꯥꯅꯤꯗ ꯀꯔꯤꯝꯇ ꯊꯤꯡꯗꯦ, ꯀꯤꯅꯗꯅ ꯇꯧꯅꯔꯤꯕꯅꯤ꯫ ꯃꯌꯥꯝ ꯑꯃ ꯂꯦꯟꯅꯔꯤ ꯍꯥꯏꯕ ꯍꯧꯖꯤꯛꯁꯨ ꯁꯟ ꯂꯥꯡ ꯂꯦꯜꯕꯁꯦ꯫ ꯃꯁꯤꯁꯨ ꯑꯃꯨꯛꯀ ꯁꯟ ꯂꯦꯜꯕ, ꯑꯗꯨ ꯂꯦꯜꯕ ꯍꯥꯏꯅ ꯑꯃꯨꯛꯀ ꯇꯧꯅꯔꯤ ꯑꯩꯈꯣꯏꯒꯤ ꯍꯥꯏꯗ꯫ ꯅꯨꯡꯉꯥꯏꯔꯤꯌꯦ, ꯅꯨꯡꯉꯥꯏꯔꯤ꯫ ꯑꯔꯕ ꯏꯔꯥꯡ ꯄꯥꯎ ꯈꯔ꯫ ꯑꯔꯕꯁꯤꯗꯤ ꯄꯨꯔꯥ, ꯑꯩꯈꯣꯏꯅ ꯂꯩꯔꯤꯁꯤꯗꯤ ꯄꯨꯔꯥ ꯁꯥꯟꯇꯤꯅꯤ, ꯄꯨꯔꯥ ꯁꯥꯟꯇꯤ꯫ ꯑꯗꯨꯕꯨ ꯀꯔꯤ ꯍꯥꯏꯔꯨꯅꯤ? ꯀꯩꯅꯣꯝꯗ, ꯒ꯭ꯔꯤꯛꯇ ꯀꯩꯅꯣꯝꯁꯨ, ꯀꯇꯔꯁꯨ ꯌꯥꯎꯔꯤ, ꯑꯗꯨꯒ ꯑꯃ ꯑꯃ ꯑꯔꯕ ꯀꯟꯇ꯭ꯔꯤꯁꯨ ꯌꯥꯎꯔꯤ꯫ ꯏꯖꯔꯥꯌꯦꯜꯒ ꯃꯈꯣꯏꯒꯤ ꯏꯌꯥꯔ ꯇ꯭ꯔꯦꯅꯤꯡ ꯃꯊꯛꯀꯤꯅꯦ, ꯑꯩꯈꯣꯏꯒꯤ ꯖꯦꯠ ꯄꯥꯏꯕꯒꯤ, ꯃꯥꯗ꯭ꯔꯦꯗꯤ ꯖꯦꯠ ꯀꯝ ꯇꯧꯔꯒ ꯇꯥꯅꯤ, ꯑꯗꯨꯒꯤ ꯇ꯭ꯔꯦꯅꯤꯡ ꯇꯧꯔꯤ ꯍꯧꯖꯤꯛꯀꯤ ꯖꯃꯥꯅꯥꯁꯤꯗ꯫ ꯀꯇꯔ ꯍꯧꯖꯤꯛ ꯀꯇꯔꯁꯤ ꯋꯥ ꯉꯥꯡꯗ꯭ꯔꯤꯕꯅꯦꯕ꯫ ꯑꯗꯨ ꯁꯤꯗ ꯑꯔꯕ ꯀꯟꯇ꯭ꯔꯤ ꯃꯈꯩꯁꯤꯗ ꯀꯔꯤ ꯍꯥꯏꯅꯤ, ꯃꯈꯣꯏꯒꯤ ꯃꯅꯨꯡꯒꯤ ꯄꯣꯂꯤꯇꯤꯛꯁꯁꯤ ꯑꯩꯈꯣꯏꯁꯨ ꯐꯖꯅ ꯈꯪꯗꯦ꯫ ꯁꯦꯡꯅ ꯍꯥꯏꯕꯗ ꯀꯔꯤ ꯅꯈꯣꯏꯗ ꯑꯃꯨꯛ ꯆꯤꯟ ꯊꯤꯔꯒ ꯄꯥꯎ ꯇꯝꯃꯦ ꯀꯩꯁꯨ ꯀꯥꯟꯗꯦ꯫ ꯃꯣꯏ ꯃꯅꯨꯡꯁꯤꯗ ꯀꯔꯤ ꯍꯥꯏꯅꯔꯤꯕꯅꯣ, ꯀꯔꯤꯅꯣ, ꯀꯔꯤ ꯗꯤꯁꯤꯖꯟꯅꯣ ꯃꯈꯣꯏꯅ ꯂꯧꯔꯤꯁꯦ, ꯕꯁ ꯁꯤ ꯈꯛꯇꯅꯤ꯫ ꯏꯖꯔꯥꯌꯦꯜꯅ ꯒꯥꯖꯥ ꯃꯅꯨꯡꯗ ꯂꯥꯟ ꯇꯧꯕꯁꯤ ꯕꯁ ꯑꯩꯈꯣꯏ ꯅꯨꯡꯉꯥꯏꯇꯦ, ꯁꯤ ꯇꯧꯒꯅꯨ, ꯁꯤ ꯀꯣꯟꯗꯦꯝ ꯇꯧꯏ, ꯑꯗꯨ ꯈꯛꯇꯅꯤ, ꯂꯣꯏꯔꯦ꯫ ꯁꯤ ꯇꯧꯐꯝ ꯊꯣꯛꯇꯦ, ꯑꯗꯨꯐꯥꯎꯗꯤ ꯃꯈꯣꯏ ꯃꯆꯤꯟꯁꯤꯗꯩ ꯇꯥꯏꯀꯣ꯫ ꯑꯗꯨꯒꯤ ꯑꯍꯦꯟꯕꯗ ꯅꯪꯅ ꯇꯧꯔꯤꯁꯤ ꯍꯦꯟꯖꯜꯂꯦ, ꯅꯪꯅ ꯁꯨꯝ ꯇꯧꯔꯗꯤ ꯑꯩ ꯂꯥꯟ ꯇꯥꯔꯛꯑꯅꯤ ꯍꯥꯏꯅ ꯑꯗꯨꯒꯨꯝꯕ ꯃꯑꯣꯡꯗ ꯂꯥꯛꯇꯕ꯫ ꯋꯥꯔꯁꯦ ꯍꯧꯖꯤꯛ ꯑꯃꯨꯛꯀ ꯗꯣꯅꯥꯜꯗ ꯇ꯭ꯔꯝꯞꯀꯤ ꯇꯔꯞꯇꯒꯤ ꯌꯧꯔꯛꯂꯦ, ꯌꯧꯔꯛꯂꯦ ꯑꯪꯀꯜꯗꯣ꯫ ꯗꯣꯅꯥꯜꯗ ꯇ꯭ꯔꯝꯞꯀꯤ ꯇꯔꯞꯇ ꯑꯃꯨꯛꯀ ꯁ꯭ꯇꯦꯠꯃꯦꯟ ꯑꯃ, ꯍꯥꯏꯗꯤ ꯄꯪꯉꯥꯡ ꯉꯥꯡꯕ ꯖꯥꯠꯇꯨꯅꯤ, ꯈꯪꯉꯤꯕ꯭ꯔꯥꯅꯦ? ꯄꯪꯉꯥꯡꯇ ꯉꯥꯡꯕ ꯖꯥꯠꯇꯨꯅꯤ, ꯑꯗꯨꯝ ꯃꯆꯤꯟꯗ ꯊꯣꯛꯂꯛꯄꯁꯦ ꯑꯗꯨꯝꯇ ꯉꯥꯡꯕ ꯖꯥꯠꯇꯨꯅꯤ꯫ ꯃꯥꯅ ꯍꯧꯖꯤꯛ ꯑꯃꯨꯛꯀ ꯍꯥꯏꯕ ꯁꯥꯔꯤ, ꯏꯔꯥꯟꯁꯤ ꯑꯩꯒ ꯗꯥꯏꯔꯦꯛ ꯋꯥ ꯉꯥꯡꯅꯅꯤꯡꯂꯦ ꯍꯥꯏꯅ ꯈꯔ ꯑꯗꯨꯒꯨꯝꯕ ꯁ꯭ꯇꯦꯠꯃꯦꯟ ꯑꯃꯁꯨ ꯄꯤꯔꯛꯑꯦꯕ꯫ ꯑꯗꯣ ꯏꯔꯥꯟꯗꯤ ꯅꯍꯥꯟꯅꯁꯨ ꯍꯥꯏꯈ꯭ꯔꯦ, ꯑꯩꯉꯣꯟꯗ ꯙꯝꯀꯤ ꯇꯧꯔꯛꯄ ꯀꯟꯇ꯭ꯔꯤꯗꯨ ꯑꯗꯨꯒ ꯑꯩ ꯀꯨꯅꯣ ꯗꯥꯏꯔꯦꯛ ꯋꯥ ꯉꯥꯡꯅꯕꯒꯤ ꯃꯊꯧ ꯇꯥꯗꯦ꯫ ꯀꯔꯤꯒꯨꯝꯕ ꯃꯔꯛꯇ ꯗꯦꯁ ꯑꯃꯅ ꯂꯣꯏꯁꯤꯟꯕꯒꯤ, ꯖꯦꯁꯦ ꯀꯤ ꯀꯇꯔ ꯂꯩꯔꯤ, ꯑꯣꯃꯥꯟ ꯂꯩꯔꯤ, ꯑꯃ ꯑꯃ ꯂꯩꯔꯤ, ꯁꯤꯒꯨꯝꯕ ꯀꯩꯅꯣꯝꯁꯤꯅ, ꯀꯟꯇ꯭ꯔꯤꯁꯤꯡꯅ ꯃꯔꯛꯇꯒꯤ ꯁꯨꯝꯕꯨ ꯂꯣꯏꯁꯤꯟꯕꯒꯤ ꯋꯥ ꯍꯥꯏꯕꯗꯤ ꯑꯩꯈꯣꯏꯒꯤ ꯁꯦꯀꯦꯟ ꯄꯥꯔꯇꯤ, ꯊꯥꯔꯠ ꯄꯥꯔꯇꯤ ꯍꯥꯏꯗ꯭ꯔꯥꯅꯦ, ꯑꯗꯨꯒꯨꯝꯕ ꯃꯑꯣꯡꯗ ꯑꯣꯏꯔꯗꯤ ꯏꯔꯥꯟ ꯋꯥ ꯉꯥꯡꯅꯕꯒꯤꯗꯃꯛꯇ ꯔꯦꯗꯤ ꯂꯩꯁꯤꯅꯤ꯫ ꯃꯥꯗ꯭ꯔꯦꯗꯤ ꯁꯣꯝꯗ ꯑꯃꯨꯛꯀ ꯁ꯭ꯇꯦꯠꯃꯦꯟ ꯑꯃꯁꯨ ꯍꯃꯥꯁꯀꯤ ꯇꯔꯞꯇꯒꯤ, ꯍꯃꯥꯁꯅ ꯍꯥꯏꯔꯤꯕꯅꯕꯨ ꯖꯣ ꯐꯥꯈꯤꯕ ꯃꯤ, ꯃꯈꯣꯏꯗ ꯖꯣ ꯂꯩꯔꯤꯕ ꯃꯤꯁꯦ, ꯀꯔꯤ ꯍꯥꯏꯕꯗꯤ ꯂꯥꯟꯁꯤ ꯐꯤꯕꯝꯁꯤ ꯌꯥꯝ ꯁꯥꯊꯤꯅ ꯄꯕ꯭ꯂꯤꯛꯁꯤ ꯁꯤꯔꯕ, ꯌꯥꯝ ꯁꯥꯊꯤꯅ ꯃꯤꯆꯝꯁꯦ ꯌꯥꯝ ꯁꯥꯊꯤꯅ ꯁꯍꯤꯗ ꯑꯣꯏꯔꯦ, ꯌꯥꯝ ꯁꯥꯊꯤꯅ ꯍꯥꯠꯇꯣꯛꯂꯦ꯫ ꯏꯖꯔꯥꯌꯦꯜ ꯃꯅꯨꯡꯁꯤꯗ ꯌꯥꯝ ꯁꯥꯊꯤꯅ ꯍꯥꯠꯂꯤꯕꯅꯤ꯫ ꯄꯨꯔꯥ ꯑꯩꯈꯣꯏꯒꯤ ꯅꯁꯜ ꯂꯣꯏꯁꯤꯟꯕ ꯍꯥꯏꯗꯣ ꯑꯍꯤꯅꯤ꯫ ꯄꯨꯔꯥ ꯑꯩꯈꯣꯏꯒꯤ ꯀꯝꯃ꯭ꯌꯨꯅꯤꯇꯤ ꯅꯁꯜ ꯑꯃ ꯂꯣꯏꯁꯤꯟꯈꯤꯕ ꯍꯥꯏꯕꯗꯣ, ꯐꯤꯂꯤꯁꯇꯤꯅꯤ ꯅꯁꯜꯁꯤꯕꯨ ꯂꯣꯏꯁꯤꯟꯕ ꯍꯥꯏꯕꯗꯣ ꯍꯥꯏꯕꯨ ꯀꯧꯕꯅꯤ, ꯍꯥꯏꯒꯤ ꯂꯥꯟ ꯍꯥꯏꯕꯨ ꯀꯧꯕꯅꯤ꯫ ꯍꯧꯖꯤꯛꯅ ꯀꯝ ꯇꯧꯔꯦ ꯍꯥꯏꯕꯗ ꯒꯥꯖꯥ ꯍꯥꯏ ꯁꯔꯨꯛ ꯑꯩꯈꯣꯏꯒꯤ ꯏꯪꯈꯣꯜ ꯁꯨꯔꯒ ꯂꯨ ꯈꯥꯏꯗꯣꯛꯇ꯭ꯔꯥꯅꯦ, ꯑꯗꯨꯏ ꯃꯑꯣꯡꯗ ꯈꯥꯏꯗꯣꯛꯈ꯭ꯔꯕ꯫ ꯁꯤꯅꯕꯨ ꯐꯤꯂꯤꯗꯣꯜꯐꯤ, ꯁꯤꯅꯕꯨ ꯅꯦꯠꯖꯔꯤꯟ, ꯁꯤꯅ ꯖꯕꯂꯤꯌꯥ, ꯁꯤꯅ ꯋꯦꯁ ꯕꯦꯡ, ꯑꯗꯩ ꯁꯤꯅ ꯔꯥꯐꯥ, ꯑꯗꯩ ꯁꯤꯅ ꯅꯣꯔꯗꯔꯟ ꯒꯥꯖꯥ ꯍꯥꯏꯅ ꯃꯊꯪ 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 ꯈꯥꯏꯗꯣꯛꯈ꯭ꯔꯕ꯫ ꯑꯗꯨꯅ ꯅꯥꯀꯜ ꯑꯃꯗꯩ ꯅꯥꯀꯜ ꯑꯃ ꯃꯤꯁꯦ ꯆꯠꯊꯣꯛ ꯆꯠꯁꯤꯟꯁꯦ ꯀꯝ ꯆꯠꯀꯅꯤ ꯍꯥꯏꯔꯣ? ꯑꯗꯨꯗ ꯃꯔꯀꯥꯕꯥ ꯇꯦꯡ ꯈꯤꯟꯖꯤꯜꯈ꯭ꯔꯦ, ꯃꯈꯣꯏꯒꯤ ꯚꯦꯍꯤꯀꯜ ꯈꯤꯟꯖꯤꯜꯈ꯭ꯔꯦ, ꯃꯥꯗ꯭ꯔꯦ ꯃꯈꯣꯏꯒꯤ ꯀꯦꯝ ꯁꯥꯖꯤꯜꯈ꯭ꯔꯦ, ꯑꯃ ꯁꯥꯖꯤꯜꯈ꯭ꯔꯦ, ꯀꯝ ꯆꯠꯀꯅꯤ ꯍꯥꯏꯔꯣ? ꯑꯗꯨꯒꯨꯝꯕ ꯃꯑꯣꯡꯗꯨ ꯇꯧꯔꯒ ꯃꯤꯆꯝ ꯃꯈꯩꯁꯦ, ꯑꯩꯈꯣꯏꯒꯤ ꯄꯕ꯭ꯂꯤꯛ ꯃꯈꯩꯁꯦ ꯍꯠꯂꯤꯝꯅꯦꯕ, ꯁꯍꯤꯗ ꯇꯧꯔꯤꯝꯅꯦꯕ꯫ ꯑꯗꯣ ꯍꯧꯖꯤꯛ ꯍꯃꯥꯁꯀꯤ ꯇꯔꯞꯇꯒꯤ, ꯍꯃꯥꯁꯀꯤ ꯇꯔꯞꯇꯒꯤ ꯍꯧꯖꯤꯛ ꯍꯥꯏꯔꯤꯁꯤꯅꯕꯨ, ꯁꯤꯒꯤꯁꯦ ꯍꯃꯥꯁꯅ ꯍꯥꯏꯔꯤꯅꯕꯨ ꯑꯩꯈꯣꯏꯗ ꯂꯩꯔꯤꯕ ꯃꯤꯑꯣꯏ ꯃꯈꯩꯁꯤ ꯑꯍꯤꯡꯕꯁꯨ ꯑꯁꯤꯕꯁꯨ ꯂꯣꯏꯅ ꯊꯥꯗꯣꯛꯑꯒꯦ, ꯑꯗꯨꯒ ꯄꯥꯔꯃꯤꯅꯦꯟ ꯁꯤꯁꯐꯥꯌꯔ, ꯄꯥꯔꯃꯤꯅꯦꯟ ꯍꯥꯏꯕꯗꯤ ꯄꯨꯔꯥ ꯑꯗꯨꯒꯨꯝꯕꯒꯤ ꯔꯤꯁꯛ ꯂꯧꯕ ꯉꯝꯕ ꯀꯅꯥꯒꯨꯝꯕ ꯂꯩꯕ ꯇꯥꯔꯒꯗꯤ ꯊꯣꯛꯂꯛꯂꯣ, ꯑꯗꯨꯒ ꯋꯥꯁꯤ, ꯁꯤꯁꯐꯥꯌꯔꯁꯤ ꯇꯧꯔꯁꯤ ꯁꯤꯅꯤ꯫ ꯑꯗꯨ ꯏꯖꯔꯥꯌꯦꯜ ꯁꯤꯔꯁꯨ ꯌꯥꯔꯣꯏ꯫ ꯑꯗꯨꯒꯤ ꯋꯥꯗꯣ, ꯁꯤꯔꯁꯨ ꯌꯥꯔꯣꯏ ꯏꯖꯔꯥꯌꯦꯜ꯫ ꯁꯤꯔꯁꯨ ꯌꯥꯔꯣꯏ ꯍꯥꯏꯕꯗꯤ ꯏꯖꯔꯥꯌꯦꯜꯒꯤ ꯑꯦꯝ ꯍꯥꯏꯕꯕꯨ ꯗꯣꯅꯥꯜꯗ ꯇ꯭ꯔꯝꯞꯅ ꯍꯧꯖꯤꯛ ꯒꯥꯖꯥꯁꯦ ꯈꯥꯂꯤ ꯇꯧꯔꯒ ꯅꯧꯅ ꯃꯥꯅ ꯒꯥꯖꯥ ꯑꯃ ꯁꯦꯝꯒꯅꯤ ꯍꯥꯏꯕꯗꯣ, ꯑꯗꯨꯒꯤ ꯅꯛꯁꯦ ꯀꯗꯝꯗꯅꯥꯕ ꯍꯧꯖꯤꯛ ꯅꯦꯇꯟꯌꯥꯍꯨꯅ ꯆꯠꯂꯤꯁꯦ꯫ ꯅꯦꯇꯟꯌꯥꯍꯨꯅ ꯆꯠꯂꯤꯁꯦ ꯑꯗꯨꯒꯤ ꯅꯛꯁꯦ ꯀꯗꯝꯗꯅꯥꯕ꯫ ꯇꯣꯛ ꯇꯧꯕꯁꯦ ꯌꯥꯈ꯭ꯔ ꯃꯥꯔ ꯍꯥꯏꯕꯗꯣ, ꯑꯗꯨ ꯌꯥꯈ꯭ꯔꯕ꯭ꯔꯥ ꯌꯥꯗ꯭ꯔꯤꯕ꯭ꯔꯥ, ꯑꯗꯨꯒꯤ ꯄꯥꯎ ꯍꯧꯖꯤꯛ ꯑꯝꯐꯥꯎ ꯂꯥꯛꯇ꯭ꯔꯤ꯫ ꯑꯗꯨꯒꯤ ꯄꯥꯎ ꯑꯝꯐꯥꯎ ꯂꯥꯛꯇ꯭ꯔꯤ꯫ ꯑꯗꯨꯒ ꯏꯔꯥꯟꯁꯨ ꯃꯥꯁꯨ ꯌꯦꯡꯗꯕ ꯌꯥꯗꯦ꯫ ꯏꯔꯥꯟꯁꯨ ꯃꯥꯁꯨ ꯈꯪꯉꯤ, ꯃꯥꯒ ꯑꯃꯦꯔꯤꯀꯥꯁꯤꯒ ꯂꯥꯟꯁꯤ ꯇꯧꯅꯕ ꯇꯥꯔꯗꯤ ꯑꯃꯦꯔꯤꯀꯥꯗꯤ ꯏꯖꯔꯥꯌꯦꯜ ꯇꯣꯡꯈꯤꯗꯧꯔꯤꯕꯅꯤ꯫ ꯑꯗꯨꯒꯤ ꯃꯊꯛꯇ ꯑꯇꯩ ꯑꯇꯩ ꯀꯟꯇ꯭ꯔꯤꯁꯨ ꯃꯌꯥꯝ ꯑꯃ ꯇꯣꯡꯈꯤꯅꯤ ꯏꯖꯔꯥꯌꯦꯜꯒꯤ ꯃꯊꯛꯁꯤꯗ, ꯏꯖꯔꯥꯌꯦꯜ ꯑꯃꯁꯨꯡ ꯑꯃꯦꯔꯤꯀꯥꯒꯤ ꯃꯊꯛꯇ꯫ ꯑꯗꯨꯒ ꯏꯔꯥꯟꯒꯤ ꯀꯩꯅꯣꯝꯗꯗꯤ, ꯃꯊꯛꯇꯗꯤ ꯀꯅꯥꯝꯇ ꯇꯣꯡꯂꯣꯏꯕ꯫ ꯕꯁ ꯁꯤꯗ ꯍꯧꯖꯤꯛ ꯃꯤꯗꯜ ꯏꯁꯇ ꯂꯩꯔꯤꯕ ꯀꯟꯇ꯭ꯔꯤ, ꯀꯨꯋꯦꯠ ꯑꯣꯏꯒꯦꯔꯥ, ꯀꯇꯔ ꯑꯣꯏꯒꯦꯔꯥ, ꯑꯣꯃꯥꯟ ꯑꯣꯏꯒꯦꯔꯥ, ꯁꯥꯎꯗꯤ ꯑꯣꯏꯒꯦꯔꯥ, ꯁꯤ ꯃꯈꯩꯁꯤꯅ ꯁꯤꯗꯤ ꯍꯃꯦꯁꯥ ꯂꯥꯎꯔꯦ ꯍꯥꯏꯕꯅꯦ꯫ ꯏꯔꯥꯟꯗ ꯑꯦꯇꯦꯛ ꯇꯧꯕꯩꯗꯃꯛꯇ ꯑꯩꯒꯤ ꯏꯌꯥꯔ ꯕꯦꯁ ꯄꯤꯔꯣꯏ, ꯑꯩꯒꯤ ꯃꯥꯗ꯭ꯔꯩꯗꯤ ꯏꯌꯥꯔ ꯁ꯭ꯄꯦꯁ ꯄꯤꯔꯣꯏ ꯍꯥꯏꯅ꯫ ꯑꯗꯣ ꯍꯌꯦꯡ ꯃꯇꯝ ꯌꯧꯔꯛꯄꯗ ꯁꯤ ꯑꯃꯦꯔꯤꯀꯥꯅ ꯒꯠ ꯂꯥꯎꯅ ꯂꯥꯛꯆꯜꯂꯛꯄ ꯀꯥꯟꯗ ꯁꯤ ꯂꯣꯏꯅ ꯄꯤꯈꯤꯗꯧꯔꯤꯕꯅꯦꯕ꯫ ꯕꯁ ꯏꯔꯥꯟꯁꯦ ꯃꯇꯣꯝꯇ ꯑꯣꯏꯍꯧꯒꯗꯕꯅꯤ꯫ ꯌꯦꯡꯉꯨ ꯃꯌꯥꯝ, ꯏꯔꯥꯛ ꯀꯝ ꯇꯧꯈꯤ, ꯂꯤꯕꯤꯌꯥ ꯀꯝ ꯇꯧꯈꯤ, ꯁꯨꯗꯥꯟ ꯀꯝ ꯑꯣꯏꯔꯤ ꯍꯧꯖꯤꯛ, ꯃꯌꯥꯝ ꯑꯗꯨꯝ ꯌꯦꯡꯉꯨ꯫ ꯁꯤ ꯃꯈꯩꯁꯦ ꯁꯨꯝ ꯇꯧꯗꯅ ꯃꯁꯔ ꯀꯝ ꯇꯧꯈꯤ, ꯃꯈꯣꯏꯅ ꯇꯛꯇꯥꯁꯦ ꯄꯜꯇꯤ ꯄꯜꯇꯤ ꯇꯧꯗꯅ ꯃꯈꯣꯏꯒꯤ ꯀꯩꯅꯣꯁꯤꯅ, ꯑꯃꯦꯔꯤꯀꯥ ꯑꯃꯁꯨꯡ ꯏꯖꯔꯥꯌꯦꯜꯁꯤꯅ꯫ ꯃꯤꯗꯜ ꯏꯁꯁꯤꯗ ꯏꯔꯥꯟꯁꯦ ꯍꯧꯖꯤꯛ ꯃꯈꯣꯏꯒꯤ ꯂꯣꯏꯅꯃꯛ ꯍꯦꯟꯅ ꯆꯥꯎꯕ ꯊ꯭ꯔꯦꯠꯅꯦꯕ ꯃꯤꯗꯜ ꯏꯁꯁꯤꯗ꯫ ꯃꯤꯗꯜ ꯏꯁꯁꯤꯗ ꯏꯔꯥꯟꯁꯤꯅ ꯅ꯭ꯌꯨꯀ꯭ꯂꯤꯌꯔꯁꯤ ꯍꯦꯛ ꯀꯩꯅꯣꯝ ꯇꯧꯈ꯭ꯔꯕ, ꯑꯩꯈꯣꯏꯒꯤ ꯅ꯭ꯌꯨꯀ꯭ꯂꯤꯌꯔ ꯄꯔꯤꯛꯁꯥꯁꯦ ꯍꯦꯛ ꯇꯧꯈ꯭ꯔꯕ, ꯅ꯭ꯌꯨꯀ꯭ꯂꯤꯌꯔ ꯈꯨꯠꯂꯥꯏꯁꯦ ꯍꯦꯛ ꯃꯥꯏ ꯃꯈꯨꯠꯇ ꯂꯩꯈ꯭ꯔꯕ, ꯂꯣꯏꯔꯦ, ꯃꯤꯗꯜ ꯏꯁꯇ ꯑꯃꯦꯔꯤꯀꯥ ꯆꯠꯄ ꯂꯥꯛꯈꯤꯗꯧꯔꯤꯕꯅꯤ꯫ ꯀꯔꯥꯏꯗꯤ ꯁꯤ ꯕꯦꯂꯦꯟꯁ ꯍꯥꯏ, ꯑꯃꯦꯔꯤꯀꯥꯅ ꯏꯖꯔꯥꯌꯦꯜꯁꯦ ꯌꯣꯛꯇꯅ ꯊꯝꯃꯤꯕꯅꯦꯕ꯫ ꯕꯦꯂꯦꯟꯁꯁꯦ, ꯃꯤꯗꯜ ꯏꯁꯁꯤꯗ ꯑꯃꯦꯔꯤꯀꯥꯒꯤ ꯕꯦꯂꯦꯟꯁꯁꯦ ꯃꯥꯟꯅꯅꯕ, ꯂꯦꯚꯦꯜ ꯑꯣꯏꯅꯕ ꯑꯩꯅ ꯊꯝꯃꯤꯕꯅꯦꯕ꯫ ꯅꯠꯇ꯭ꯔꯗꯤ ꯏꯖꯔꯥꯌꯦꯜ ꯃꯊꯧ ꯇꯥꯗꯕ ꯑꯃꯦꯔꯤꯀꯥ꯫ ꯑꯇꯩ ꯂꯣꯏꯅ ꯂꯣꯏꯈ꯭ꯔꯕ, ꯑꯇꯩ ꯀꯣꯡꯒꯥꯏ ꯑꯃ ꯍꯧꯖꯤꯛ ꯃꯗꯨ ꯕꯦꯁ ꯃꯆꯥ ꯃꯆꯥ ꯃꯈꯩꯁꯦ ꯁꯤ ꯕꯦꯂꯦꯟꯁꯁꯤꯒꯤꯅ ꯍꯧꯖꯤꯛ ꯃꯗꯨ ꯏꯔꯥꯟꯕꯨ ꯅ꯭ꯌꯨꯀ꯭ꯂꯤꯌꯔ ꯃꯄꯥꯡꯒꯜꯁꯦ ꯑꯣꯏꯍꯜꯂꯣꯏ ꯍꯥꯏꯅ ꯍꯣꯠꯅꯔꯤꯁꯦ꯫ ꯉꯁꯥꯏ ꯃꯥꯁꯤ ꯑꯣꯏꯈꯤꯕ ꯇꯥꯔꯗꯤ ꯕꯦꯂꯦꯟꯁꯁꯦ ꯕꯤꯒ꯭ꯔꯤꯕ ꯇꯥꯔꯕ꯫ ꯌꯥꯝ ꯁꯥꯊꯤꯅ ꯂꯣꯏꯈꯤꯕꯅꯦ꯫ ꯈꯤꯅꯤ ꯍꯧꯔꯛꯄꯅ ꯏꯔꯥꯟꯗꯤ ꯏꯖꯔꯥꯌꯦꯜꯗ ꯍꯦꯛꯇ ꯅ꯭ꯌꯨꯀ꯭ꯂꯤꯌꯔ ꯑꯦꯇꯦꯛ ꯇꯧꯗꯧꯔꯤꯕꯅꯤ, ꯁꯣꯏꯗ꯭ꯔꯕꯅꯤ꯫ ꯑꯗꯨꯅ ꯃꯁꯤ ꯁꯥꯗꯅꯕ ꯈꯣꯠꯇꯅꯕ ꯍꯥꯏꯅ ꯁꯤ ꯌꯥꯝ ꯀꯟꯅ ꯅꯩꯅꯔꯤꯕꯅꯦꯕ꯫ ꯕꯦꯂꯦꯟꯁꯇꯨꯒꯤꯅꯦꯕ꯫ ꯑꯁ, ꯅꯥꯄꯤꯠꯇꯤ ꯀꯔꯤ ꯍꯥꯏꯅꯤ? ꯅꯥꯄꯤꯠꯇꯤ ꯐꯦꯁꯕꯨꯛꯇ ꯂꯩꯈ꯭ꯔꯦ, ꯐꯦꯁꯕꯨꯛꯁꯤꯗ ꯂꯩꯈ꯭ꯔꯦ꯫ ꯅꯥꯄꯤꯠ ꯃꯈꯩ ꯀꯁꯝꯅ ꯈꯪꯒꯅꯤ꯫ ꯑꯩꯈꯣꯏ ꯖꯥꯠꯁꯤꯅꯤ ꯌꯥꯝ ꯁꯥꯊꯤꯅ ꯀꯩꯅꯣꯝ ꯇꯧꯈ꯭ꯔꯤꯁꯦ꯫ ꯌꯥꯝ ꯁꯥꯊꯤꯅ ꯑꯩꯁꯤꯅ ꯚꯤꯗꯤꯑꯣꯁꯤꯃ ꯊꯥꯡꯒꯠꯂꯛꯑꯗꯤ, ꯁꯤ ꯚꯤꯗꯤꯑꯣꯁꯤꯅ ꯀꯝꯃ꯭ꯌꯨꯅꯤꯇꯤ ꯀꯌꯥꯅ ꯋꯥꯁꯦ ꯉꯥꯡꯂꯛꯀꯅꯤ꯫ ꯑꯗꯨ ꯌꯦꯡꯕ ꯅꯠꯇꯦ, ꯈꯪꯉꯤꯕ꯭ꯔꯥ? ꯃꯥꯏ ꯃꯥꯒꯤ ꯚ꯭ꯌꯨ ꯈꯔꯒꯤ, ꯐꯣꯂꯣ ꯈꯔꯒꯤ ꯑꯣꯏꯗ ꯄꯥꯗꯕ ꯐꯣꯇꯣ, ꯃꯃꯩ ꯃꯀꯣꯛ ꯈꯪꯗꯕ ꯚꯤꯗꯤꯑꯣ ꯑꯁꯤꯗ ꯑꯣꯏꯅ ꯊꯥꯡꯒꯠꯈ꯭ꯔꯕꯅꯤ꯫ ꯀꯁꯝꯅ ꯈꯪꯒꯅꯤ꯫ ꯑꯦꯛꯗꯝ ꯅꯥꯄꯤꯠ ꯍꯥꯏꯕꯗꯨꯕꯨ ꯆꯥꯎꯈ꯭ꯔꯕ ꯚꯤꯈꯥꯔꯤꯇꯅꯤ ꯉꯥꯏꯈ꯭ꯔꯦ꯫ ꯑꯗꯨꯅꯅꯦ, ꯐꯦꯁꯕꯨꯛ ꯍꯥꯏꯗꯤ ꯆꯪꯕꯒ ꯆꯤꯜꯁꯦ ꯍꯦꯛꯇ ꯀꯥꯝꯅꯤꯡꯂꯛꯄ, ꯁꯨꯊꯤꯅ ꯀꯥꯝꯅꯤꯡꯂꯛꯄ, ꯌꯥꯝ ꯁꯥꯊꯤꯅ ꯆꯩꯅꯤꯡꯂꯛꯄ꯫ ꯑꯗꯨꯅꯅꯦ, ꯂꯩꯇꯣꯟꯁꯦ ꯆꯤꯛꯂꯦ ꯈꯥꯡꯉꯝꯅꯤ꯫ ꯃꯤꯒꯤ ꯍꯨꯔꯥꯟꯕ ꯐꯥꯔꯨꯔꯦ, ꯅꯨꯄꯤ ꯂꯨꯝꯕ ꯐꯥꯔꯨꯔꯦ, ꯑꯗꯨ ꯃꯅꯨꯡꯗ ꯌꯦꯆꯥꯝ ꯐꯝꯂꯦꯒ ꯐꯨꯕ꯭ꯔꯥ, ꯌꯩꯕ꯭ꯔꯥ, ꯃꯔꯨ ꯀꯣꯛꯄ꯭ꯔꯥ, ꯃꯃꯥꯏ ꯊꯨꯒꯥꯏꯕ꯭ꯔꯥ, ꯃꯈꯨꯠ ꯌꯩꯊꯦꯛꯄ꯭ꯔꯥ, ꯃꯈꯣꯡ ꯌꯩꯊꯦꯛꯄ꯭ꯔꯥ ꯇꯧꯔꯒ ꯂꯣꯏꯖꯜꯈꯣꯗꯅ, ꯑꯗꯨꯒꯤꯁꯨ ꯔꯤꯜ ꯂꯥꯡ ꯊꯥꯡꯒꯠꯅꯗꯅ ꯃꯥꯗꯨ ꯆꯣꯞꯄꯤꯁꯤ, ꯏꯀꯥꯏꯔꯤꯁꯤ ꯀꯅꯥꯅꯣꯕ? ꯏꯀꯥꯏꯔꯤꯁꯤ ꯀꯅꯥꯅꯣꯕ? ꯑꯇꯩꯅ ꯀꯅꯥꯅꯣ ꯍꯥꯏꯒꯅꯕ? "ꯑꯦ, ꯄꯥꯡꯒꯜꯗꯨꯅꯤ" ꯍꯥꯏꯅꯕ, "ꯑꯦ, ꯁꯛꯊꯨꯗꯨꯅꯤ" ꯍꯥꯏꯔꯛꯀꯅꯕ? ꯍꯥꯏꯔꯛꯀꯅꯤꯅ ꯍꯥꯏꯔꯛꯂꯣꯏꯗ? ꯑꯗꯨ ꯈꯪꯈꯤꯗ꯭ꯔꯤꯕꯅꯤ꯫ ꯑꯗꯨ ꯈꯪꯗꯕꯤꯗꯅꯦ, ꯑꯗꯨꯝꯇ ꯚꯤꯗꯤꯑꯣ ꯃꯥꯗ꯭ꯔꯩꯗꯤ ꯔꯤꯜ ꯃꯥꯗ꯭ꯔꯩꯗꯤ ꯑꯃ ꯑꯃꯁꯦ ꯁꯤꯗ ꯇꯧꯈ꯭ꯔꯤꯕꯅꯤ꯫ ꯁꯤꯒꯨꯝꯕꯁꯤꯗ ꯑꯣꯏꯗ ꯄꯥꯗꯕ ꯀꯥꯟꯅꯕꯒꯤꯗꯤ ꯑꯃꯐꯥꯎ ꯊꯥꯡꯒꯠꯂꯛꯂꯣꯏꯕ꯫ ꯑꯗꯨꯒꯨꯝꯕꯗꯨ ꯑꯣꯏꯔꯗꯤ ꯉꯥꯏꯗꯨꯅ ꯂꯩꯈ꯭ꯔꯦ ꯃꯤꯑꯣꯏ ꯈꯔ, ꯃꯤꯑꯣꯏ ꯈꯔ ꯚꯤꯗꯤꯑꯣꯁꯤ ꯁꯤꯌꯔ ꯇꯧꯕꯒꯤ ꯃꯥꯗ꯭ꯔꯩꯗꯤ ꯑꯗꯨꯏ ꯃꯊꯛꯇ ꯔꯤꯜꯁꯤ ꯁꯦꯝꯍꯧꯕꯒꯤ꯫ ꯑꯗꯨ ꯉꯁꯥꯏ ꯕꯗꯅꯥꯝ ꯑꯣꯏꯔꯤꯗꯨꯗꯤ ꯃꯁꯥꯃꯛ ꯄꯥꯡꯒꯜ ꯑꯣꯏꯔꯒ ꯑꯗꯨꯒꯨꯝꯕ ꯚꯤꯗꯤꯑꯣꯗꯨ ꯁꯞꯄꯣꯔꯠ ꯇꯧꯔꯤꯕꯅꯤ꯫ ꯃꯃꯩꯁꯨ ꯑꯗꯨꯒ ꯑꯃꯨꯛꯀ ꯚꯤꯗꯤꯑꯣꯗꯨ ꯁꯦꯝꯂꯛꯑꯒ ꯑꯃꯨꯛꯀ ꯃꯃꯩꯁꯨ ꯍꯥꯞꯂꯝꯗ꯭ꯔꯤꯕꯅꯤ, ꯃꯀꯣꯛꯁꯨ ꯍꯥꯞꯂꯝꯗ꯭ꯔꯤꯕꯅꯤ꯫ ꯕꯁ, ꯑꯗꯨꯗ ꯈꯪꯉꯤꯁꯤ ꯀꯩꯅꯣ ꯍꯥꯏꯕꯗ ꯄꯥꯡꯒꯜꯅꯤ ꯍꯥꯏꯕ ꯈꯪꯉꯤ ꯂꯣꯏꯔꯦ꯫ ꯄꯥꯡꯒꯜꯁꯤꯅ ꯀꯔꯤ ꯇꯧꯔꯨꯔꯤꯕꯅꯣ, ꯀꯔꯤ ꯂꯥꯜꯂꯨꯔꯤꯕꯅꯣ, ꯀꯔꯤꯅꯣ ꯑꯗꯨ ꯀꯔꯤꯝꯇ ꯌꯦꯡꯕ ꯅꯠꯇꯦ꯫ ꯑꯗꯨꯝ ꯊꯥꯡꯒꯠꯂꯛꯏꯅꯤ꯫ ꯉꯁꯥꯏ ꯚ꯭ꯌꯨ ꯈꯔꯒꯤ, ꯐꯣꯂꯣꯋꯔ ꯈꯔꯒꯤ, ꯅ ꯃꯣꯅꯤꯇꯥꯏꯖ ꯇꯧꯕ꯭ꯔꯁꯨ ꯉꯝꯂꯣꯏ, ꯅ ꯀꯩꯅꯣꯝ ꯇꯧꯕ꯭ꯔꯁꯨ ꯉꯝꯂꯣꯏ꯫ ꯃꯤꯒꯤ ꯔꯤꯜ ꯍꯥꯞꯂꯒ ꯃꯣꯅꯤꯇꯥꯏꯖ ꯑꯣꯏꯕ꯭ꯔꯣ ꯍꯧꯖꯤꯛ ꯐꯦꯁꯕꯨꯛꯇ? ꯃꯤꯒꯤ ꯍꯨꯔꯥꯜꯂꯦꯒ ꯃꯁꯛꯇꯨꯅꯕꯨ ꯎꯍꯜꯗꯔꯦ꯫ ꯑꯗꯩ ꯃꯤꯒꯤ ꯏꯁꯩ ꯍꯥꯞꯂꯒ ꯌꯥꯕ꯭ꯔꯣ ꯍꯧꯖꯤꯛ? ꯃꯥ ꯅꯤꯄꯥ ꯃꯆꯥ ꯊꯣꯛꯑꯗꯤ ꯃꯥ ꯐꯖꯅ ꯚꯤꯗꯤꯑꯣꯗꯨ ꯂꯧꯔꯒ ꯌꯦꯡꯉꯨ, ꯁꯤ ꯃꯤꯁꯤ ꯐꯂꯥꯅ ꯃꯐꯝꯗ ꯍꯨꯔꯥꯜꯂꯨꯔꯤꯕꯅꯤ꯫ ꯑꯗꯨꯁꯨ ꯂꯥꯜꯂꯤ, ꯑꯗꯨꯁꯨ ꯂꯥꯜꯂꯤ, I am sorry, ꯑꯗꯨꯁꯨ ꯊꯥꯡꯒꯠꯂꯣꯏꯗꯅꯤ꯫ ꯃꯤ ꯑꯃꯕꯨ ꯏꯀꯥꯏꯍꯟꯕꯁꯦ ꯐꯠꯇꯦ꯫ ꯑꯗꯨꯗꯩ ꯄꯥꯎ ꯑꯃꯅ ꯇꯥꯔꯨꯕ, ꯃꯃꯥꯡꯉꯩꯗꯩ ꯃꯤꯑꯣꯏꯗꯨ, ꯃꯃꯤꯡꯗꯤ ꯄꯜꯂꯔꯣꯏꯒꯦ, ꯃꯤꯑꯣꯏꯗꯨ ꯃꯃꯥꯡꯉꯩꯗꯒꯤ ꯑꯗꯨꯋꯥꯏꯗꯨꯗ ꯅꯩꯅꯗꯅ ꯂꯩꯔꯕꯅꯦ꯫ ꯃꯃꯥꯡꯉꯩꯗꯩ ꯃꯣꯏ ꯀꯔꯤ ꯄꯥꯏꯗꯅ ꯂꯩꯕꯅꯣꯕ? ꯃꯃꯥꯡꯉꯩꯗ ꯑꯍꯨꯝꯂꯛ ꯃꯔꯤꯔꯛ ꯁꯨꯔꯦ ꯍꯥꯏ, ꯑꯗꯨꯒꯨꯝꯕ ꯃꯤꯑꯣꯏꯗꯨꯅ ꯑꯗꯨꯝ ꯑꯗꯨꯝ ꯇꯧꯅꯔꯨꯔꯤꯁꯦ꯫ ꯃꯥꯗꯨ ꯀꯔꯤ ꯄꯥꯏꯗꯅ ꯂꯩꯕꯅꯣ ꯃꯈꯣꯏ ꯃꯈꯩ? ꯃꯃꯥꯡꯉꯩꯗꯨꯗ ꯑꯦꯛꯁꯟ ꯂꯧꯍꯧꯗ꯭ꯔꯤꯁꯦ꯫ ꯑꯗꯨꯒꯨꯝꯕ ꯃꯌꯥꯝ ꯂꯩ, ꯂꯣꯏꯔꯕꯅꯤ, ꯑꯖꯥꯕ ꯑꯣꯏꯔꯕꯅꯤ꯫ ꯑꯗꯨꯝ ꯌꯦꯡꯉꯨ, ꯐꯦꯁꯕꯨꯛ ꯍꯥꯏꯗ ꯂꯣꯏꯔꯕꯅꯤ, ꯑꯖꯥꯕ ꯍꯥꯏꯕꯗꯨ ꯐꯖꯅ ꯑꯖꯥꯕꯅꯤ꯫ ꯃꯗꯩꯗꯤ ꯍꯧꯖꯤꯛꯇꯁꯨ ꯀꯩꯅꯣꯝꯒꯤ ꯇꯔꯞꯇꯒꯤ, ꯑꯃꯦꯔꯤꯀꯥꯒꯤ ꯇꯔꯞꯇꯒꯤ ꯈꯨꯠꯁꯨ ꯈꯨꯠꯂꯥꯏꯁꯦ ꯑꯗꯨꯝ ꯏꯖꯔꯥꯌꯦꯜꯁꯤꯗ ꯑꯗꯨꯝ ꯂꯦꯞꯇꯕꯤꯅꯦꯕ ꯈꯨꯠꯁꯨ ꯈꯨꯠꯂꯥꯏꯁꯦ꯫ ꯑꯗꯨꯒꯤ ꯃꯊꯛꯇ ꯑꯃꯦꯔꯤꯀꯥꯒꯤ ꯄꯦꯟꯇꯥꯒꯟꯗꯒꯤ ꯍꯧꯖꯤꯛꯀꯤ ꯔꯦꯗ ꯁꯤ, ꯃꯗꯩꯗꯤ ꯑꯔꯕ ꯁꯥꯒꯔ ꯑꯃ ꯑꯃ ꯂꯩꯔꯤꯁꯦ, ꯑꯩꯈꯣꯏꯒꯤ ꯁꯃꯟꯗꯔꯁꯦ, ꯁꯤꯒꯤ ꯂꯝꯕꯤꯁꯤꯗ ꯌꯥꯝ ꯁꯥꯊꯤꯅ ꯑꯩꯈꯣꯏꯒꯤ ꯖꯍꯥꯖ, ꯃꯗꯩꯗꯤ ꯃꯈꯣꯏꯒꯤ ꯈꯨꯠꯁꯨ ꯈꯨꯠꯂꯥꯏ ꯄꯨꯕ ꯑꯁꯤꯅꯆꯤꯡꯕ ꯌꯥꯝ ꯁꯥꯊꯤꯅ ꯂꯥꯛꯆꯜꯂꯦꯕ꯫ ꯀꯔꯤꯒꯤ ꯍꯥꯏꯗꯤ ꯑꯃꯦꯔꯤꯀꯥꯁꯨ ꯃꯥꯏꯀꯩ ꯃꯔꯤ, ꯑꯃꯦꯔꯤꯀꯥꯁꯨ ꯈꯪꯉꯤ ꯏꯔꯥꯟꯒ ꯂꯥꯟ ꯇꯧꯅꯕ ꯇꯥꯔꯗꯤ ꯃꯥꯒꯤꯁꯨ ꯌꯥꯝ ꯁꯥꯊꯤꯅ ꯅꯨꯛꯁꯥꯟ ꯑꯣꯏꯅ ꯍꯥꯏꯕ꯫ ꯃꯗꯩꯗꯤ ꯁꯣꯝꯗ ꯑꯇꯩ ꯑꯇꯩ ꯑꯩꯈꯣꯏꯒꯤ ꯁꯤꯗꯁꯨ ꯐ꯭ꯔꯥꯟꯁ ꯂꯣꯝꯗꯒꯤꯁꯨ ꯍꯥꯏꯗꯣꯛꯈ꯭ꯔꯕꯅꯤ ꯄꯥꯎ ꯃꯌꯥꯝ ꯑꯃ, ꯀꯔꯤꯒꯨꯝꯕ ꯏꯔꯥꯟꯒꯤ ꯃꯊꯛꯁꯤꯗ ꯂꯥꯟꯁꯦ ꯇꯧꯕ ꯇꯥꯔꯒꯗꯤ ꯃꯤꯗꯜ ꯏꯁꯇ ꯅꯠꯇꯦ, ꯌꯨꯔꯣꯞꯁꯨ ꯌꯥꯝ ꯁꯥꯊꯤꯅ ꯋꯥꯒꯗꯧꯔꯤꯕꯅꯤ꯫ ꯑꯁꯤꯗ ꯍꯥꯏꯔꯤꯁꯤ ꯏꯁꯤꯡꯒꯤꯁꯨ ꯌꯥꯝ ꯁꯥꯊꯤꯅ ꯋꯥꯅꯤ꯫ ꯑꯗꯨꯒꯤ ꯃꯊꯛꯇ ꯊꯥꯎ ꯃꯃꯜꯁꯦ, ꯍꯧꯖꯤꯛꯀꯤ ꯃꯣꯏꯒꯤ ꯀ꯭ꯔꯨꯗ ꯑꯣꯏꯜ ꯍꯥꯏꯔꯤꯁꯦ, ꯃꯁꯤꯁꯨ ꯍꯧꯖꯤꯛꯁꯨ ꯃꯃꯜ ꯍꯥꯏꯒꯠꯄ ꯍꯧꯔꯝꯅꯦꯕ꯫ ꯏꯔꯥꯟꯁꯤ ꯑꯣꯏꯔꯒ ꯌꯥꯝ ꯁꯥꯊꯤꯅ ꯊꯥꯎꯁꯤ ꯑꯩꯈꯣꯏꯒꯤ ꯁꯄ꯭ꯂꯥꯏ, ꯃꯗꯩꯗꯤ ꯁꯄ꯭ꯂꯥꯏ ꯆꯦꯟ ꯑꯃ ꯆꯦꯟꯁꯦ ꯏꯔꯥꯟꯁꯤꯗꯒꯤ ꯌꯥꯝ ꯁꯥꯊꯤꯅ, ꯑꯩꯈꯣꯏ ꯏꯟꯗꯤꯌꯥꯃꯛꯁꯨ ꯏꯔꯥꯟꯗꯒꯤ ꯊꯥꯎꯁꯦ ꯂꯧꯔꯤꯕꯅꯦꯕ, ꯀ꯭ꯔꯨꯗ ꯑꯣꯏꯜꯁꯦ꯫ ꯑꯁꯤꯅ ꯏꯔꯥꯟꯒꯤ ꯃꯊꯛꯁꯤꯗ ꯂꯥꯟꯁꯦ ꯇꯧꯕ ꯇꯥꯔꯒꯗꯤ ꯌꯨꯔꯣꯞꯁꯨ ꯋꯥꯒꯗꯧꯔꯤꯕꯅꯤ, ꯃꯤꯗꯜ ꯏꯁꯄꯨꯗꯤ ꯁꯨꯝꯁꯨ ꯆꯥꯛ ꯉꯥ ꯁꯥꯗꯧꯔꯤꯕꯅꯤ, ꯑꯗꯨꯒꯤ ꯃꯊꯛꯇ ꯌꯨꯔꯣꯞꯁꯨ ꯌꯥꯝ ꯁꯥꯊꯤꯅ ꯋꯥꯗꯧꯔꯤꯕꯅꯦꯕ꯫ ꯑꯗꯨꯅ ꯏꯔꯥꯟ ꯃꯊꯛꯁꯤꯗ ꯍꯦꯛꯇ ꯂꯥꯟ ꯇꯧꯕ ꯀꯔꯥ ꯍꯥꯏꯁꯦ ꯍꯦꯛꯇ ꯁꯥꯟꯅꯕꯤ ꯅꯠꯇꯕ, ꯏꯔꯥꯟꯁꯤꯒꯤ ꯃꯊꯛꯁꯤꯗ ꯂꯥꯟ ꯇꯧꯕꯁꯦ꯫ ꯑꯗꯨꯗꯩꯗꯤ ꯏꯔꯥꯟꯒꯤ ꯁꯣꯝꯗꯅꯕꯨ ꯄꯥꯀꯤꯁꯇꯥꯟ ꯑꯃ ꯑꯃ ꯂꯩꯈ꯭ꯔꯦ, ꯑꯐꯒꯥꯅꯤꯁꯇꯥꯟ, ꯃꯗꯩ ꯇꯥꯖꯤꯀꯤꯁꯇꯥꯟ ꯅꯥꯀꯜ ꯑꯃꯗꯅꯕꯨ, ꯁꯣꯝꯗꯅꯕꯨ ꯏꯔꯥꯟꯒꯤ ꯂꯩꯔꯦ, ꯑꯩꯈꯣꯏꯒꯤ ꯀꯩꯅꯣꯝ ꯀꯔꯥ ꯑꯩꯈꯣꯏꯒꯤ ꯒꯜꯐꯁꯦ ꯁꯃꯟꯗꯔꯒꯤ ꯂꯝꯕꯤ ꯑꯣꯏꯈ꯭ꯔꯦ ꯁꯣꯝꯗꯅꯕꯨ꯫ ꯑꯁꯤꯅꯆꯤꯡꯕ ꯏꯔꯥꯟꯁꯤꯒꯤꯁꯨ ꯃꯥꯏꯀꯩ ꯃꯔꯤꯗꯒꯤ ꯄ꯭ꯔꯣꯇꯦꯛ ꯑꯣꯏꯕ ꯑꯃ ꯇꯧꯔꯤꯕ ꯏꯔꯥꯟꯁꯦ꯫ ꯃꯗꯩꯗꯤ ꯏꯔꯥꯟꯒꯤꯁꯨ ꯍꯧꯖꯤꯛ ꯅ꯭ꯌꯨꯀ꯭ꯂꯤꯌꯔ ꯁꯥꯏꯠ ꯑꯣꯏꯒꯦꯔꯥ, ꯃꯥꯗꯤ ꯏꯔꯥꯟꯒꯤ ꯕꯣꯔꯗꯔ ꯑꯣꯏꯒꯦꯔꯥ, ꯑꯁꯤꯅꯆꯤꯡꯕ ꯏꯔꯥꯟꯒꯤꯁꯨ ꯃꯈꯣꯏꯒꯤꯁꯨ ꯂꯩꯖꯕ ꯏꯌꯥꯔ ꯗꯤꯐꯦꯟꯁ ꯑꯣꯏꯒꯦꯔꯥ, ꯑꯁꯤꯅꯆꯤꯡꯕ ꯌꯥꯝ ꯁꯥꯊꯤꯅ ꯏꯔꯥꯟꯁꯨ ꯍꯧꯖꯤꯛ ꯔꯦꯗꯤꯗꯅꯦꯕ, ꯂꯥꯟꯒꯤꯗꯃꯛꯇ ꯏꯔꯥꯟꯁꯨ ꯔꯦꯗꯤꯅꯤ꯫ ꯑꯗꯨ ꯏꯔꯥꯟꯅ ꯍꯥꯏꯔꯤ, ꯑꯃꯦꯔꯤꯀꯥ ꯕꯁ ꯙꯝꯀꯤ ꯈꯛꯇꯅꯤ ꯇꯧꯕ ꯉꯝꯃꯤꯁꯦ, ꯑꯃꯦꯔꯤꯀꯥꯒꯤ ꯈꯦꯃꯇꯥ ꯅꯠꯇꯦ ꯏꯔꯥꯟꯗ ꯂꯥꯟ ꯇꯧꯕꯒꯤ ꯍꯥꯏꯅ꯫ ꯑꯗꯣ ꯍꯧꯖꯤꯛ ꯀꯔꯤꯅꯣ ꯃꯈꯣꯏꯁꯤꯒꯤ ꯀꯔꯤ ꯑꯣꯏꯅꯤ? ꯋꯥꯗꯤ ꯍꯥꯏꯅꯕꯗꯤ ꯌꯥꯔꯦ ꯍꯥꯏꯅ ꯇ꯭ꯔꯝꯞꯀꯤ ꯇꯔꯞꯇꯒꯤ ꯁ꯭ꯇꯦꯠꯃꯦꯟ ꯑꯃ ꯄꯤꯔꯛꯏ, ꯃꯗꯨ ꯏꯔꯥꯟꯒꯤ ꯇꯔꯞꯇꯒꯤ ꯑꯗꯨ ꯀꯔꯤꯝꯇ ꯍꯧꯖꯤꯛ ꯐꯥꯎ ꯂꯥꯛꯇ꯭ꯔꯤꯀꯣ꯫ ꯑꯗꯨ ꯂꯥꯛꯄꯩ ꯃꯇꯨꯡꯗ ꯈꯪꯒꯅꯤ ꯏꯔꯥꯟꯒꯤꯁꯤꯅ ꯀꯔꯤ ꯄꯥꯎꯅꯣ ꯍꯥꯏꯕꯗꯣ꯫ ꯑꯗꯣ ꯐꯦꯁꯕꯨꯛꯁꯤꯗꯤ ꯑꯩ ꯊꯥꯗꯣꯛꯆꯔꯝꯅꯤꯗ, ꯁꯦꯡꯅ ꯍꯥꯏꯕꯗ ꯐꯦꯁꯕꯨꯛꯁꯤꯗꯤ ꯇꯜꯂꯦ, ꯌꯥꯝ ꯁꯥꯊꯤꯅ ꯇꯜꯂꯦ꯫ ꯀꯔꯤꯒꯤ ꯍꯥꯏꯗꯤ ꯃꯣꯏ ꯃꯀꯣꯛ ꯈꯪꯗꯕ ꯌꯥꯝ ꯁꯥꯊꯤꯅ ꯌꯥꯎꯔꯛꯂꯦ꯫ ꯃꯥꯗ꯭ꯔꯤ ꯑꯩꯈꯣꯏꯅ ꯍꯥꯏꯀꯨꯝ ꯎꯔꯒ ꯌꯥꯝ ꯁꯥꯊꯤꯅ ꯉꯥꯡꯅꯤꯡꯂꯛꯑꯦꯕ, ꯑꯂꯥꯜꯕ ꯊꯕꯛ ꯍꯥꯏ ꯎꯔꯒ꯫ ꯑꯗꯨꯅ ꯇꯜꯕ ꯑꯃ ꯌꯥꯎꯔꯦ꯫ ꯑꯗꯨ ꯆꯪꯖꯗ꯭ꯔꯕꯅꯤ꯫ ꯑꯗꯨꯝ ꯃꯔꯛ ꯃꯔꯛꯇ ꯔꯤꯜ ꯐꯖꯕ, ꯚꯤꯗꯤꯑꯣ ꯐꯖꯕ ꯊꯦꯡꯅꯔꯨꯔꯒ ꯑꯗꯨꯝ ꯊꯥꯡꯒꯠꯄ꯫ ꯑꯗꯨ ꯁꯤ ꯈꯛꯇꯅꯤ ꯍꯧꯖꯤꯛ ꯍꯥꯏꯕꯨ ꯒꯥꯖꯥꯒꯤꯗꯃꯛꯇ ꯃꯌꯥꯝ ꯗꯨꯋꯥ ꯇꯧꯕꯤꯕ꯫ ꯑꯗꯨꯗ ꯃꯌꯥꯝ ꯑꯃꯅ ꯈꯜꯂꯤꯁꯤ, ꯅꯥꯁꯤꯔ ꯚꯥꯏꯁꯤ ꯃꯨꯁꯂꯤꯝ ꯑꯣꯏꯕꯒꯤ, ꯃꯨꯁꯜꯃꯥꯟꯒꯤ ꯊ꯭ꯔꯣꯗ ꯑꯁꯤꯒꯨꯝꯕ ꯖꯨꯂꯨꯝ ꯑꯦꯅꯤ ꯀꯝꯃ꯭ꯌꯨꯅꯤꯇꯤꯗ ꯑꯣꯏꯔꯁꯨ ꯑꯗꯨꯝ ꯍꯥꯏꯔꯛꯀꯗꯧꯔꯤꯕꯅꯤ, ꯑꯗꯨꯝ ꯀꯣꯟꯗꯦꯝ ꯇꯧꯔꯛꯀꯗꯧꯔꯤꯕꯅꯤ ꯑꯦꯅꯤ ꯀꯝꯃ꯭ꯌꯨꯅꯤꯇꯤꯗ꯫ ꯃꯅꯤꯄꯨꯔꯒꯤ ꯑꯣꯏꯒꯦꯔꯥ, ꯖꯦꯁꯥꯒꯤ ꯑꯣꯏꯒꯦꯔꯥ, ꯑꯦꯅꯤ ꯀꯝꯃ꯭ꯌꯨꯅꯤꯇꯤ, ꯑꯦꯅꯤ ꯖꯥꯠꯇ, ꯄꯥꯉꯜꯗ ꯑꯣꯏꯒꯦꯔꯥ, ꯃꯩꯇꯩ ꯑꯣꯏꯒꯦꯔꯥ, ꯖꯣ ꯑꯂꯥꯜꯕꯗꯨꯗꯤ ꯑꯂꯥꯜꯕꯅꯦꯅ ꯍꯥꯏꯔꯛꯀꯗꯧꯔꯤꯕꯅꯤ꯫ ꯈꯪꯉꯤꯕ꯭ꯔꯥꯅꯦ? ꯁꯤꯗ ꯀꯅꯥꯝꯇꯒꯤ ꯀꯣꯈꯣ ꯄꯨꯔꯒ ꯋꯥ ꯉꯥꯡꯕꯩ ꯋꯥ ꯑꯩꯉꯣꯟꯗ ꯂꯩꯇꯦ꯫ ꯁꯦꯡꯅ ꯍꯥꯏꯖꯕꯗ, ꯖꯣ ꯐꯠꯇꯕ ꯊꯕꯛ ꯇꯧꯔꯤꯗꯣ ꯑꯗꯨꯕꯨ ꯄꯨꯔꯥ ꯀꯣꯟꯗꯦꯝ ꯇꯧꯗꯧꯔꯤꯕꯅꯤ꯫ ꯑꯗꯨꯒꯤ ꯃꯔꯝꯗ ꯑꯗꯨꯝ ꯚꯤꯗꯤꯑꯣ ꯁꯦꯝꯒꯗꯧꯔꯤꯕꯅꯤ꯫ ꯁꯦꯡꯅ ꯍꯥꯏꯕꯗ, ꯖꯦꯁꯥ ꯖꯥꯠꯀꯤ ꯑꯣꯏꯔꯁꯨ, ꯑꯦꯅꯤ ꯖꯥꯠꯀꯤ ꯑꯣꯏꯔꯁꯨ, ꯃꯩꯇꯩ ꯑꯣꯏꯒꯦꯔꯥ, ꯄꯥꯉꯜ ꯑꯣꯏꯒꯦꯔꯥ, ꯅꯥꯒꯥ ꯑꯣꯏꯒꯦꯔꯥ, ꯀꯨꯀꯤ ꯑꯣꯏꯒꯦꯔꯥ, ꯖꯣ ꯑꯂꯥꯜꯕ ꯇꯧꯔꯤꯕ ꯃꯤꯗꯣ ꯑꯗꯨꯒꯤ ꯃꯔꯝꯗ ꯑꯗꯨꯝ ꯉꯥꯡꯒꯗꯧꯔꯤꯕꯅꯤ꯫ ꯁꯤ ꯍꯌꯦꯡ ꯐꯥꯎ ꯉꯥꯡꯒꯗꯧꯔꯤꯕꯅꯤ, ꯂꯩꯔꯤ ꯐꯥꯎꯕ ꯆꯦꯅꯦꯜꯁꯤꯅ꯫ ꯈꯪꯉꯤꯕ꯭ꯔꯥꯅꯦ? ꯑꯗꯨꯅꯤ ꯃꯁꯤꯗ ꯀꯅꯥꯝꯇꯕꯨ ꯃꯨꯁꯂꯤꯝ ꯀꯟꯇ꯭ꯔꯤ ꯑꯣꯏꯕꯒꯤ, ꯏꯁꯂꯥꯃꯤꯛ ꯀꯟꯇ꯭ꯔꯤ ꯑꯣꯏꯕꯒꯤ ꯃꯥꯒꯤ ꯄꯥꯎ ꯄꯤꯔꯤꯕꯅꯤ, ꯑꯗꯨꯒꯤ ꯄꯥꯎ ꯄꯤꯔꯤꯕꯅꯤ ꯍꯥꯏꯕꯗꯣ ꯑꯗꯨ ꯀꯅꯥ ꯅꯠꯆꯗꯦ꯫ ꯀꯔꯤꯒꯤ ꯍꯥꯏꯗꯤ ꯃꯈꯣꯏꯅ ꯇꯧꯔꯤꯕ ꯖꯨꯂꯨꯝ ꯍꯥꯏ ꯁꯤ ꯃꯌꯥꯝꯅꯁꯨ ꯁꯤ ꯌꯦꯡꯐꯝ ꯊꯣꯛꯏ꯫ ꯃꯥꯗ꯭ꯔꯦ ꯍꯧꯖꯤꯛꯅꯕꯨ ꯏꯟꯗꯤꯌꯥ ꯃꯅꯨꯡꯗ ꯃꯈꯣꯏꯒꯤ ꯋꯥꯛꯐ ꯕꯣꯔꯗ ꯍꯥꯏꯅ ꯈꯔ ꯀꯔꯤ ꯀꯔꯤꯅꯣ ꯃꯌꯥꯝ ꯑꯃ꯫ ꯋꯥꯂꯩꯀꯨꯝ ꯑꯁꯂꯥꯝ꯫ ꯌꯥꯏꯅꯦ, ꯚꯥꯔꯁꯦꯁ ꯇꯧꯕ ꯌꯥꯏ꯫ ꯑꯍꯃꯗ ꯍꯨꯁꯦꯟ, ꯑꯍꯃꯗ ꯍꯨꯁꯦꯟꯁꯤ ꯀꯔꯤ ꯚꯥꯔꯁꯦꯁ ꯇꯧꯁꯦ ꯍꯥꯏꯔꯤꯕꯅꯣ ꯑꯩ ꯈꯪꯗ꯭ꯔꯦ ꯅꯪꯒꯤꯁꯦ꯫ ꯑꯣꯟꯂꯥꯏꯟꯗ ꯑꯩ ꯁꯦꯝꯂꯛꯀꯦꯅꯦ, ꯑꯗꯨꯁꯨ ꯑꯩ ꯁꯦꯝꯕ ꯌꯥꯏ꯫ ꯏꯔꯥꯡꯒꯤ ꯄꯥꯎꯁꯤ ꯑꯗꯨꯝ ꯒꯖꯥ ꯃꯅꯨꯡꯗ ꯃꯤꯆꯝꯁꯦ ꯌꯥꯝ ꯁꯥꯊꯤꯅ ꯍꯧꯖꯤꯛ ꯍꯧꯖꯤꯛ ꯃꯤꯅꯤꯠ 35, 40ꯒꯤ ꯃꯃꯥꯡꯗꯅꯤ ꯃꯤ 35 ꯏꯖꯔꯥꯌꯦꯜꯒꯤ ꯏꯌꯥꯔ ꯁ꯭ꯇ꯭ꯔꯥꯏꯛꯇ ꯅꯣꯔꯗꯔꯟ ꯒꯖꯥꯗ, ꯅꯣꯔꯗꯔꯟ ꯒꯖꯥꯗ ꯅꯨꯃꯤꯠ ꯆꯨꯞꯄ ꯃꯤ ꯑꯁꯤꯕ ꯊꯤꯕꯗ ꯂꯩ ꯍꯧꯖꯤꯛ꯫ ꯃꯤ ꯑꯁꯤꯕꯅꯦ, ꯃꯤ ꯁꯍꯤꯗ ꯃꯤꯁꯦ ꯑꯗꯨꯝ ꯊꯤꯕꯗ ꯂꯩ ꯌꯥꯕ꯫ ꯑꯁꯤ ꯅꯨꯃꯤꯠ ꯆꯨꯞꯄꯅꯤ ꯁꯤ ꯅꯍꯜ 18 ꯃꯥꯔꯆꯇꯒꯤ ꯍꯧꯖꯤꯛ ꯐꯥꯎꯕꯗ ꯑꯗꯨꯝ ꯌꯦꯡꯗꯕꯤꯅꯤ, ꯀꯔꯤꯝꯇ ꯌꯦꯡꯗ꯭ꯔꯕꯅꯤ꯫ ꯍꯧꯖꯤꯛꯇꯤ ꯁ꯭ꯇꯦꯠꯃꯦꯟ ꯈꯔ ꯄꯤꯔꯛꯇ꯭ꯔꯦ꯫ ꯑꯗꯨꯗ ꯍꯃꯥꯁ ꯂꯩ, ꯍꯃꯥꯁꯀꯤ ꯃꯤ ꯂꯩ, ꯑꯗꯨꯗ ꯁ꯭ꯇ꯭ꯔꯥꯏꯛ ꯇꯧꯔꯤꯕꯅꯤ꯫ ꯑꯗꯨ ꯈꯔ ꯍꯧꯖꯤꯛꯇꯤ ꯍꯥꯏꯔꯛꯇ꯭ꯔꯦ ꯏꯖꯔꯥꯌꯦꯜ꯫ ꯍꯥꯟꯅꯗꯤ ꯍꯥꯏꯔꯝꯃꯦ ꯍꯥꯏꯕꯅꯦ, ꯑꯗꯨꯒꯨꯝꯕ ꯃꯐꯝꯗ ꯍꯃꯥꯁꯀꯤ ꯂꯤꯗꯔ ꯂꯩ, ꯑꯗꯨꯒꯨꯝꯕ ꯃꯐꯝꯗ ꯑꯩꯈꯣꯏꯒꯤ ꯀꯩꯅꯣꯝ ꯂꯩ, ꯑꯩꯈꯣꯏ ꯔꯤꯄꯣꯔꯠ ꯐꯪꯉꯤ, ꯑꯗꯨꯅ ꯏꯌꯥꯔ ꯁ꯭ꯇ꯭ꯔꯥꯏꯛ ꯇꯧꯕꯅꯦ ꯍꯥꯏꯅ ꯏꯖꯔꯥꯌꯦꯜꯅ ꯁ꯭ꯇꯦꯠꯃꯦꯟ ꯄꯤꯔꯝꯃꯦ ꯍꯥꯏꯕꯅꯦ, ꯃꯤꯆꯝ ꯃꯈꯩꯁꯦ ꯁꯤꯕꯩ ꯃꯇꯨꯡꯗ꯫ ꯑꯗꯣ ꯍꯧꯖꯤꯛꯇꯤ ꯍꯥꯏꯗ꯭ꯔꯦ꯫ ꯍꯧꯖꯤꯛꯇꯤ ꯍꯥꯏꯗ꯭ꯔꯦ꯫ ꯏꯔꯥꯟ ꯍꯥꯏꯕꯕꯨ ꯏꯔꯥꯟꯁꯤ ꯄꯨꯔꯥ ꯔꯦꯗꯤꯅꯤ, ꯏꯔꯥꯟꯁꯦ ꯂꯥꯟ ꯇꯧꯕꯩꯗꯃꯛꯇ꯫ ꯑꯃꯦꯔꯤꯀꯥꯒ ꯃꯗꯨ, ꯑꯃꯦꯔꯤꯀꯥꯁꯨ ꯔꯦꯗꯤꯅꯤ, ꯑꯗꯨꯃꯛꯄꯨ ꯑꯃꯦꯔꯤꯀꯥꯁꯨ ꯍꯦꯛꯇ ꯆꯪꯗꯨꯅ ꯂꯥꯟ ꯇꯧꯔꯨꯕꯗꯣ ꯃꯥꯏ ꯈꯦꯃꯣꯇꯥ ꯅꯠꯇꯦ꯫ ꯃꯥꯒꯤ ꯑꯗꯨ ꯌꯥꯝꯅ ꯍꯧꯖꯤꯛ ꯑꯃꯦꯔꯤꯀꯥꯒ ꯃꯨꯛꯅꯔꯤꯁꯤ ꯏꯔꯥꯟ ꯈꯛꯇꯅꯤ ꯃꯤꯗꯜ ꯏꯁꯁꯤꯗ꯫ ꯑꯇꯩ ꯃꯈꯩꯗꯤ ꯂꯣꯏꯅ ꯑꯃꯦꯔꯤꯀꯥꯒꯤ ꯇꯝꯄꯥꯛꯇ ꯐꯝꯕ ꯉꯥꯛꯇꯅꯤ꯫ ꯑꯃꯦꯔꯤꯀꯥ ꯑꯃꯁꯨꯡ ꯏꯖꯔꯥꯌꯦꯜꯒꯤ꯫ ꯑꯩꯈꯣꯏꯅ ꯂꯩꯔꯤꯕ ꯃꯐꯝꯁꯤꯁꯨ ꯈꯨꯠꯁꯨ ꯈꯨꯠꯂꯥꯏꯅ ꯕꯤꯛ ꯊꯜꯃꯩ ꯂꯩꯔꯤꯕꯅꯤ ꯑꯩꯈꯣꯏꯅ ꯂꯩꯔꯤꯁꯦ꯫ ꯑꯩꯈꯣꯏꯅ ꯂꯩꯔꯤꯁꯤꯗ ꯈꯨꯠꯁꯨ ꯈꯨꯠꯂꯥꯏꯁꯦ ꯕꯤꯛ ꯊꯜꯂꯤꯕꯅꯤ꯫ ꯑꯗꯨꯏ ꯃꯊꯛꯇ ꯍꯧꯖꯤꯛ ꯂꯣꯏꯅꯃꯛ ꯍꯦꯟꯅ ꯏꯝꯄꯣꯔꯇꯦꯟ ꯍꯥꯏꯕꯕꯨ ꯃꯁꯔ ꯕꯣꯔꯗꯔꯁꯦ, ꯃꯁꯔꯒꯤ ꯍꯧꯖꯤꯛꯀꯤ ꯕꯣꯔꯗꯔꯁꯦ, ꯐꯤꯂꯤꯗꯦꯜꯐꯤ, ꯏꯖꯔꯥꯌꯦꯜꯒ, ꯒꯥꯖꯥꯒ ꯃꯁꯔꯒ ꯊꯪꯅꯕꯁꯦ, ꯁꯤꯗꯁꯨ ꯃꯁꯔꯒꯤ ꯂꯣꯏꯅ, ꯀꯔꯤꯒꯤꯅꯣ ꯃꯥ ꯍꯤꯅ ꯆꯪꯁꯤꯜꯂꯛꯇꯅ ꯃꯥꯅ ꯃꯥꯒꯤ ꯁꯦꯅꯥ, ꯃꯁꯔꯒꯤ ꯁꯦꯅꯥ ꯑꯃꯁꯨꯡ ꯃꯁꯔꯒꯤ ꯃꯈꯣꯏꯒꯤ ꯇꯦꯡ ꯂꯥꯡ ꯑꯃ ꯑꯃ ꯃꯈꯣꯏꯒꯤ ꯂꯥꯟꯃꯤ ꯈꯤꯜꯈ꯭ꯔꯤꯁꯤꯅ ꯏꯖꯔꯥꯌꯦꯜꯁꯤꯅ ꯍꯧꯖꯤꯛ ꯇꯥꯟꯊꯣꯔꯛꯂꯒ, ꯐꯤꯂꯤꯁꯇꯤꯅꯤ ꯃꯤ ꯃꯈꯩꯁꯤ ꯇꯥꯟꯊꯣꯔꯛꯂꯒ ꯑꯗꯨꯒꯤ ꯁꯦꯅꯥꯏ ꯍꯥꯏꯔꯤꯕ ꯃꯐꯝꯗꯣ, ꯍꯧꯖꯤꯛꯀꯤ ꯈꯥꯂꯤ ꯃꯩꯗꯥꯟ ꯂꯩꯔꯤꯗꯣ, ꯑꯗꯨꯗ ꯅꯥꯕ ꯑꯃꯦꯔꯤꯀꯥꯅ ꯍꯥꯏꯔꯤꯁꯦ, ꯑꯗꯨꯗ ꯅꯥꯕ ꯐꯤꯂꯤꯁꯇꯤꯅꯤ ꯃꯈꯩꯁꯦ ꯇꯥꯍꯜꯂꯨ ꯍꯥꯏꯔꯤꯁꯦ꯫ ꯑꯗꯨꯒꯤ ꯅꯥꯕ ꯍꯧꯖꯤꯛ ꯃꯁꯔꯅ ꯃꯥꯒꯤ ꯂꯥꯟꯃꯤ, ꯃꯥꯗ꯭ꯔꯩꯗꯤ ꯃꯥꯒꯤ ꯈꯨꯠꯁꯨ ꯈꯨꯠꯂꯥꯏ ꯖꯣ ꯑꯗꯨꯗ ꯅꯥꯕ ꯄꯨꯁꯤꯜꯂꯛꯑꯒ ꯍꯧꯖꯤꯛ ꯈꯤꯜꯈ꯭ꯔꯤꯁꯦ꯫ ꯀꯔꯤꯒꯤ ꯍꯥꯏꯗꯤ ꯑꯗꯣꯝꯗ ꯆꯪꯁꯤꯜꯂꯛꯄ ꯇꯥꯔꯒꯗꯤ ꯇꯥꯈ꯭ꯔꯅꯤ ꯐꯤꯂꯤꯁꯇꯤꯅꯤ ꯃꯈꯩ꯫ ꯃꯥꯗꯨ ꯐꯤꯂꯤꯁꯇꯤꯅꯤ ꯃꯈꯩꯁꯨ ꯍꯧꯖꯤꯛ, ꯐꯤꯂꯤꯁꯇꯤꯅꯤ ꯃꯈꯩꯁꯦ ꯍꯧꯖꯤꯛ ꯒꯥꯖꯥ ꯃꯅꯨꯡꯗ ꯅꯣꯔꯠꯇꯒꯤ ꯁꯥꯎꯠ, ꯁꯥꯎꯠꯇꯒꯤ ꯅꯣꯔꯠ, ꯑꯁꯨꯝ ꯔꯥꯐꯥꯗꯒꯤ ꯁꯣꯝꯗ ꯅꯣꯔꯠ ꯒꯥꯖꯥ, ꯅꯣꯔꯠ ꯒꯥꯖꯥꯗꯒꯤ ꯔꯥꯐꯥ, ꯃꯥꯗ꯭ꯔꯦ ꯔꯥꯐꯥꯗꯒꯤ ꯑꯃꯨꯛꯀ ꯁꯣꯝꯗ ꯖꯕꯂꯤꯌꯥ, ꯃꯥꯗ꯭ꯔꯦꯗꯤ ꯅꯦꯖꯔꯤꯟ ꯑꯦꯛꯁꯤꯁ, ꯁꯤꯗ ꯑꯗꯨꯝ ꯆꯦꯟꯊꯣꯛ ꯆꯦꯟꯁꯤꯟ ꯇꯧꯗꯨꯅ ꯂꯩꯔꯦ꯫ ꯆꯦꯟꯊꯣꯛ ꯀꯣꯏꯇꯥꯟ ꯇꯥꯟꯅꯔꯒ ꯍꯥꯠꯄ ꯍꯥꯏꯕꯗꯨ ꯇꯥꯔꯦ꯫ ꯏꯖꯔꯥꯌꯦꯜꯒꯤ ꯇꯔꯞꯇ ꯍꯧꯖꯤꯛ ꯇꯧꯔꯤꯁꯦ ꯀꯣꯏꯇꯥꯟ ꯇꯥꯟꯅꯔꯒ ꯏꯌꯥꯔ ꯁ꯭ꯇ꯭ꯔꯥꯏꯛ ꯇꯧꯔꯤꯕꯅꯤ, ꯀꯣꯏꯇꯥꯟ ꯍꯦꯛ ꯇꯥꯟꯅꯔꯒ꯫ ꯑꯗꯨꯅ ꯍꯧꯖꯤꯛ ꯃꯈꯣꯏꯅ ꯂꯣꯏꯅꯃꯛ ꯍꯦꯟꯅ ꯏꯌꯥꯔ ꯁ꯭ꯇ꯭ꯔꯥꯏꯛ ꯇꯧꯔꯤꯁꯤꯅ ꯀꯗꯥꯏꯗꯅꯣ ꯍꯥꯏꯕꯗ, ꯑꯩꯈꯣꯏꯒꯤ ꯀꯤꯆꯟ ꯂꯩꯇ꯭ꯔꯥꯅꯦ? ꯋꯥꯔ ꯀꯤꯆꯟ, ꯃꯥꯗ꯭ꯔꯩꯗꯤ ꯑꯩꯈꯣꯏꯒꯤ ꯄꯣꯠ ꯆꯩ ꯌꯦꯟꯊꯣꯛꯅꯤꯡꯉꯥꯏ, ꯃꯥꯗ꯭ꯔꯩꯗꯤ ꯀ꯭ꯂꯤꯅꯤꯛ, ꯑꯁꯤꯒꯨꯝꯕꯗꯅꯤ ꯍꯧꯖꯤꯛ ꯃꯈꯣꯏꯅ ꯇꯧꯔꯤꯁꯦ꯫ ꯑꯁꯤꯒꯨꯝꯕꯗꯅꯤ꯫ ꯑꯗꯣ ꯍꯃꯥꯁꯀꯤ ꯃꯤꯗꯤ ꯀꯗꯥꯏ? ꯍꯃꯥꯁꯀꯤ ꯃꯤ ꯂꯩꯕꯥꯛ ꯃꯅꯨꯡꯗꯅꯤ꯫ ꯁꯤꯗꯁꯨ ꯀꯟꯇ꯭ꯔꯤ ꯃꯈꯩꯁꯤꯅ ꯈꯪꯈꯤꯗ꯭ꯔꯤꯕꯅꯤ꯫ ꯁꯤꯔꯤ ꯃꯈꯩꯁꯦ ꯀꯅꯥꯅꯣ ꯁꯤꯗꯁꯨ ꯈꯪꯈꯤꯗ꯭ꯔꯤꯕꯅꯤ꯫ ꯍꯃꯥꯁꯀꯤ ꯃꯥꯗ꯭ꯔꯩꯗꯤ ꯃꯈꯣꯏꯒꯤ ꯍꯧꯖꯤꯛꯀꯤ ꯀꯔꯤ ꯀꯔꯤ ꯑꯜ ꯀꯥꯁꯤꯝ ꯕ꯭ꯔꯤꯒꯦꯗ, ꯃꯥꯗ꯭ꯔꯩ ꯑꯜ ꯑꯛꯁꯥ ꯕ꯭ꯔꯤꯒꯦꯗ, ꯃꯥꯗ꯭ꯔꯩꯗꯤ ꯖꯤꯅꯤꯟ ꯕ꯭ꯔꯤꯒꯦꯗ ꯀꯔꯥ ꯍꯥꯏꯗꯣ ꯀꯗꯥꯏꯗꯅꯣꯕ ꯍꯧꯖꯤꯛ ꯂꯩꯔꯤꯁꯦ? ꯂꯩꯕꯥꯛ ꯃꯅꯨꯡꯗꯅꯦꯕ꯫ ꯃꯈꯣꯏꯒꯤ ꯈꯣꯇꯤ ꯑꯣꯏꯗꯕ꯫ ꯍꯟꯗꯛ ꯂꯥꯜ ꯍꯧꯕꯩꯗꯨꯗ ꯃꯈꯣꯏꯒꯤꯁꯨ ꯂꯤꯗꯔ ꯈꯔ ꯁꯤꯈ꯭ꯔꯦ, ꯁꯍꯤꯗ ꯑꯣꯏꯈ꯭ꯔꯦ ꯍꯃꯥꯁꯀꯤꯁꯨ꯫ ꯑꯗꯨ ꯑꯣꯏꯔꯁꯨ ꯑꯗꯨ ꯌꯥꯝ ꯃꯈꯣꯏꯒꯤ ꯀꯩꯅꯣꯝ ꯑꯣꯏꯗꯕ꯫ ꯑꯗꯨꯅꯤ ꯋꯥ ꯍꯥꯏꯕꯕꯨ꯫ ꯅꯈꯣꯏꯅꯗꯤ ꯃꯁꯤꯒꯤ ꯃꯔꯝꯗ ꯀꯩꯁꯨ ꯗꯨꯋꯥ ꯁꯔꯥ ꯑꯩꯈꯣꯏ ꯀꯔꯤꯝꯇ ꯂꯩꯇꯦ꯫ ꯑꯊꯨꯕꯗ ꯂꯥꯟꯁꯤ ꯂꯦꯞꯄ, ꯃꯥꯏꯀꯩ ꯃꯔꯤꯗ ꯂꯥꯟ ꯍꯥꯏꯕ ꯄꯣꯠꯁꯤ ꯑꯣꯟꯊꯣꯛꯅ ꯐꯠꯈꯤꯗ꯭ꯔꯕ ꯊꯕꯛꯅꯤ꯫ ꯌꯥꯔꯤꯃꯈꯩ ꯂꯥꯟꯁꯦ ꯇꯧꯔꯣꯏꯗꯅꯤꯅꯦ꯫ ꯂꯥꯟꯁꯤꯅ ꯌꯥꯝ ꯈꯣꯇꯤ ꯑꯣꯏꯌꯦꯕ꯫ ꯁꯦꯝ ꯇꯨ ꯁꯦꯝ ꯍꯧꯖꯤꯛ ꯌꯦꯡꯉꯨ, ꯑꯩꯈꯣꯏ ꯃꯅꯤꯄꯨꯔ ꯍꯥꯏꯕ ꯇꯥꯔꯦ, ꯃꯅꯤꯄꯨꯔꯗꯒꯤ ꯍꯧꯖꯤꯛ ꯌꯦꯡꯉꯨ, ꯃꯃꯥꯡꯉꯩꯗ ꯂꯥꯟ ꯇꯧꯅꯈꯤꯕ ꯃꯤꯑꯣꯏ ꯃꯈꯩꯗꯣ ꯍꯧꯖꯤꯛ ꯑꯗꯨꯝ ꯀꯦꯝꯗ ꯂꯩꯔꯤꯗꯨꯅ ꯃꯥꯏ ꯃꯐꯝꯗꯨꯗ ꯆꯪꯁꯤꯟꯕ ꯉꯝꯗ꯭ꯔꯕ ꯍꯧꯖꯤꯛꯁꯨ꯫ ꯑꯗꯨ PR ꯂꯥꯛꯇꯅ ꯑꯣꯏꯒꯦꯔꯥ ꯀꯔꯤ ꯑꯣꯏꯒꯦꯒꯤ ꯍꯧꯖꯤꯛ ꯑꯗꯨꯝ ꯂꯩꯔꯤꯗꯨꯅꯤ ꯀꯦꯝꯗ꯫ ꯑꯗꯨꯝ ꯍꯥꯏꯗꯨ ꯆꯪꯁꯤꯜꯍꯟꯅꯕ ꯀꯝ ꯇꯧꯔꯒ ꯑꯗꯨꯒꯤꯔꯣꯝꯗ ꯆꯠꯊꯔꯣ ꯌꯥꯕ꯫ ꯈꯪꯉꯦꯗꯅ? ꯑꯗꯨꯗꯩꯗꯤ ꯍꯧꯖꯤꯛ ꯐꯦꯁꯕꯨꯛꯇ, ꯃꯥꯗ꯭ꯔꯦ ꯏꯟꯁꯇꯥꯒ꯭ꯔꯥꯝꯗ ꯆꯣꯡꯕ, ꯃꯥꯗ꯭ꯔꯦꯗꯤ ꯏꯁ ꯀꯣꯛ ꯁꯥꯏꯗ ꯃꯈꯣꯏ ꯃꯩꯁꯤ ꯃꯔꯝꯗ ꯉꯥꯡꯖꯅꯤꯡꯗ꯭ꯔꯦꯗ꯫ ꯃꯈꯣꯏꯁꯤ ꯃꯔꯝꯗ ꯉꯥꯡꯖꯅꯤꯡꯗ꯭ꯔꯦꯗ꯫ ꯕꯤꯠ ꯂꯥꯡ ꯇꯦꯛꯑꯅꯤ꯫ ꯑꯗꯨꯅꯤ ꯏꯇꯥꯎꯁꯤꯡ, ꯃꯗꯨ ꯏꯔꯥꯟꯁꯨ ꯔꯦꯗꯤꯅꯤ, ꯃꯗꯨ ꯀꯝ ꯃꯇꯝ ꯂꯥꯟꯁꯤ ꯑꯣꯏꯈꯤꯅꯤ, ꯏꯔꯥꯟꯒ ꯀꯔꯤꯝꯇ ꯊꯤꯛ ꯂꯩꯇꯦ꯫ ꯀꯝ ꯃꯇꯝ ꯑꯃꯦꯔꯤꯀꯥꯅ ꯏꯔꯥꯟꯗ ꯑꯦꯇꯦꯛ ꯇꯧꯒꯅꯤ, ꯏꯔꯥꯟ ꯑꯃꯦꯔꯤꯀꯥꯒꯤꯁꯨ ꯃꯣꯏ USꯀꯤ ꯇꯔꯞꯇꯒꯤ B-52 ꯕꯣꯝꯕꯥꯔ ꯑꯣꯏꯒꯦꯔꯥ, ꯑꯃ ꯑꯃ ꯑꯣꯏꯒꯦꯔꯥ, ꯖꯦꯠ ꯐꯥꯏꯇꯔ F-16 ꯑꯣꯏꯒꯦꯔꯥ, 30, ꯂꯣꯏꯅ ꯃꯥꯒꯤꯁꯨ ꯔꯦꯗꯤꯅꯤ꯫ ꯑꯗꯨꯒ ꯂꯣꯏꯅꯅ ꯏꯔꯥꯟꯒꯤꯁꯨ S-300, ꯑꯩꯈꯣꯏꯒꯤ ꯏꯌꯥꯔ ꯗꯤꯐꯦꯟꯁ, ꯑꯗꯩꯗꯤ ꯏꯔꯥꯟꯗ ꯃꯈꯣꯏꯅ ꯗꯦꯕꯂꯞ ꯇꯧꯕ ꯏꯌꯥꯔ ꯗꯤꯐꯦꯟꯁ ꯈꯔ ꯑꯃꯁꯨ, ꯑꯁꯤ ꯄꯨꯝꯅꯃꯛꯁꯤ ꯏꯔꯥꯟꯒꯤ ꯃꯥꯏꯀꯩ ꯃꯔꯤ ꯂꯣꯏꯅꯃꯛꯇ ꯍꯦꯟꯅ ꯏꯔꯥꯟꯅ ꯊꯝꯈ꯭ꯔꯤꯁꯤꯅꯕꯨ ꯃꯈꯣꯏꯒꯤ ꯅꯥꯇꯥꯟꯁ ꯍꯥꯏꯔꯤꯕ ꯃꯈꯣꯏꯒꯤ ꯍꯧꯖꯤꯛꯀꯤ ꯅ꯭ꯌꯨꯀ꯭ꯂꯤꯌꯔ ꯁꯥꯏꯠ ꯑꯁꯤ ꯃꯈꯩꯗꯅꯤ ꯏꯔꯥꯟꯁꯨ ꯌꯥꯝ ꯁꯥꯊꯤꯅ ꯃꯥꯒꯤ ꯅ꯭ꯌꯨꯀ꯭ꯂꯤꯌꯔꯁꯤ ꯁꯥꯏꯠꯁꯤ ꯀꯔꯤ ꯁꯤꯒꯤ ꯃꯊꯛꯇ ꯀꯔꯤꯒꯨꯝꯕ ꯏꯌꯥꯔ ꯁ꯭ꯇ꯭ꯔꯥꯏꯛ ꯑꯣꯏꯕ ꯇꯥꯔꯒꯗꯤ ꯑꯁꯤ ꯉꯥꯛ ꯁꯦꯟꯅꯕ ꯍꯥꯏꯅ ꯁꯣꯝꯗꯅꯤ ꯌꯥꯝ ꯁꯥꯊꯤꯅ ꯏꯔꯥꯟꯅ ꯃꯥꯗꯨ ꯏꯔꯥꯟꯒꯤ ꯁꯄꯣꯔꯠꯇ ꯍꯧꯖꯤꯛ ꯂꯩꯔꯤꯁꯤꯅꯕꯨ ꯔꯁꯤꯌꯥ, ꯆꯩꯅꯥ, ꯀꯣꯔꯤꯌꯥ, ꯁꯤ ꯃꯈꯩꯁꯦ ꯐꯨꯜ ꯏꯔꯥꯟꯒꯤ ꯁꯄꯣꯔꯠꯅꯤ꯫ ꯑꯗꯩꯗꯤ ꯁꯤꯗ ꯂꯩꯔꯤꯕ ꯃꯤꯗꯜ ꯏꯁ ꯃꯈꯩꯁꯤꯁꯨ ꯏꯔꯥꯟꯒꯤ ꯁꯄꯣꯔꯠꯇ ꯍꯥꯏꯈ꯭ꯔꯦ, ꯑꯩꯈꯣꯏꯒꯤ ꯏꯌꯥꯔ ꯕꯦꯁ ꯁꯤꯖꯤꯟꯅꯕ ꯌꯥꯔꯣꯏ, ꯑꯩꯈꯣꯏꯒꯤ ꯏꯌꯥꯔ ꯁ꯭ꯄꯦꯁ ꯁꯤꯖꯤꯟꯅꯕ ꯌꯥꯔꯣꯏ ꯍꯥꯏꯅ꯫ ꯑꯗꯨ ꯄꯥꯏꯔꯛꯑꯁꯨ ꯃꯥ ꯂꯥꯞꯅ ꯄꯥꯏꯔꯛꯀꯗꯧꯔꯤꯕꯅꯤ꯫ ꯃꯗꯨꯗꯩꯗꯤ ꯁꯃꯟꯗꯔ ꯂꯝꯕꯤ ꯑꯣꯏꯔꯒ, ꯑꯗꯨꯒ ꯑꯇꯩ ꯑꯇꯩ ꯏꯌꯥꯔ ꯁ꯭ꯄꯦꯁꯁꯦ ꯄꯤꯗ꯭ꯔꯗꯤ ꯑꯃꯦꯔꯤꯀꯥꯅꯁꯨ ꯏꯔꯥꯟꯒꯤ ꯃꯊꯛꯇ ꯂꯥꯟ ꯍꯦꯛꯇ ꯇꯧꯕꯁꯦ ꯉꯝꯂꯣꯏ ꯍꯥꯏꯕ꯫ ꯈꯪꯗꯦ, ꯑꯗꯨꯃꯛꯄꯨ ꯃꯅꯨꯡꯗ ꯀꯔꯤꯒꯨꯝꯕ ꯍꯥꯏꯅꯕꯩ ꯃꯇꯨꯡꯗ ꯂꯩꯔꯤꯕ ꯏꯁꯂꯥꯃꯤꯛ ꯀꯟꯇ꯭ꯔꯤ ꯃꯈꯩꯁꯤꯅ ꯄꯤꯈꯤꯕꯒꯤꯗꯤ ꯍꯧꯖꯤꯛ ꯐꯥꯎꯗꯤ ꯀꯅꯥꯝꯇ ꯄꯤꯕꯗ ꯂꯩꯅꯗꯦ꯫ ꯂꯣꯏꯅ ꯏꯔꯥꯟꯒꯤ ꯁꯄꯣꯔꯠꯇꯅꯤ ꯂꯩꯔꯤ ꯃꯈꯩꯁꯦ꯫ ꯃꯥꯗ꯭ꯔꯦ ꯀꯨꯋꯦꯠꯅꯁꯨ ꯀꯇꯔꯅꯁꯨ ꯍꯥꯏꯈ꯭ꯔꯦ, ꯏꯔꯥꯟꯒꯤ ꯃꯊꯛꯇ ꯂꯥꯟ ꯇꯧꯕ ꯌꯥꯔꯣꯏ ꯍꯥꯏꯅ꯫ ꯁꯤꯒꯨꯝꯕ ꯁ꯭ꯇꯦꯠꯃꯦꯟ ꯑꯃꯁꯨ ꯃꯈꯣꯏꯒꯤ ꯏꯟꯇꯔꯚ꯭ꯌꯨ ꯑꯃꯗ ꯍꯥꯏꯈ꯭ꯔꯕꯅꯤ꯫ ꯑꯗꯨ ꯈꯛꯇꯅꯤ ꯍꯧꯖꯤꯛ ꯅꯨꯡꯉꯥꯏꯇꯕ ꯍꯥꯏꯕꯕꯨ ꯒꯥꯖꯥ ꯃꯅꯨꯡꯗ ꯇꯧꯔꯤꯁꯦ, ꯃꯈꯣꯏꯅ ꯖꯨꯂꯨꯝ ꯇꯧꯔꯤꯁꯦ, ꯁꯤ ꯈꯛꯇꯅꯤ ꯅꯨꯡꯉꯥꯏꯇ꯭ꯔꯤꯁꯦ ꯂꯣꯏꯅꯃꯛꯇ ꯍꯦꯟꯅ꯫ ꯑꯇꯩꯗꯤ ꯁꯣꯝꯗ ꯌꯃꯟꯅꯁꯨ ꯌꯥꯝ ꯁꯥꯊꯤꯅ ꯃꯈꯣꯏꯒꯤ ꯇ꯭ꯔꯨꯃꯦꯟ ꯍꯥꯏꯕ꯭ꯔꯥ, ꯃꯈꯣꯏꯒꯤ ꯖꯪꯒꯦ ꯖꯍꯥꯖ, ꯔꯦꯗ ꯁꯤꯁꯤꯗ ꯄꯨꯔꯥ ꯀꯩꯅꯣꯝꯒꯤ ꯀꯟꯇ꯭ꯔꯣꯜꯅꯤ꯫ ꯑꯗꯨꯒ ꯂꯣꯏꯅꯅꯁꯨ ꯑꯃꯨꯛꯀ ꯁꯅꯥꯗꯁꯨ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ ꯇꯧꯔꯤꯕꯅꯤ꯫ ꯑꯗꯨꯗꯁꯨ ꯃꯤ 11, 12 ꯁꯤꯔꯤꯕꯅꯤ꯫ ꯕꯦꯔꯨꯠꯇꯁꯨ, ꯕꯦꯔꯨꯠ, ꯂꯦꯕꯅꯟ ꯕꯦꯔꯨꯠꯇ, ꯂꯦꯕꯅꯟ ꯕꯦꯔꯨꯠꯇ, ꯃꯥꯗ꯭ꯔꯩꯗꯤ ꯂꯦꯕꯅꯟ ꯕꯣꯔꯗꯔꯗꯁꯨ ꯏꯖꯔꯥꯌꯦꯜꯒꯤ ꯂꯥꯟꯃꯤ, ꯂꯦꯕꯅꯟ ꯕꯣꯔꯗꯔꯗꯁꯨ ꯀꯔꯤꯝꯇ ꯇꯧꯗꯦ, ꯌꯦꯡꯗꯨꯅ ꯂꯩ ꯂꯦꯕꯅꯟ ꯑꯥꯔꯃꯤ꯫ ꯍꯤꯖꯕꯨꯜꯂꯥꯕꯨꯗꯤ ꯃꯇꯝꯗꯨꯗ ꯁꯤꯁꯐꯥꯌꯔꯗꯨꯒꯤ ꯃꯇꯝꯗꯨꯗ ꯍꯥꯏꯔꯦ, ꯕꯣꯔꯗꯔꯁꯤ ꯊꯥꯗꯣꯛꯂꯒ ꯅꯪ ꯃꯅꯨꯡ ꯆꯪꯁꯤꯜꯈ꯭ꯔꯣ, ꯕꯣꯔꯗꯔꯁꯤ ꯍꯧꯖꯤꯛ ꯂꯦꯕꯅꯟꯒꯤ ꯑꯥꯔꯃꯤꯅ ꯀꯟꯇ꯭ꯔꯣꯜ ꯇꯧꯗꯧꯔꯤꯕꯅꯤ ꯍꯥꯏꯅ꯫ ꯍꯤꯖꯕꯨꯜꯂꯥꯗꯤ ꯃꯥꯗꯤ ꯊꯥꯗꯣꯛꯇꯨꯅ ꯆꯪꯈ꯭ꯔꯦ꯫ ꯍꯤꯖꯕꯨꯜꯂꯥꯗꯤ ꯃꯥꯗꯤ ꯕꯣꯔꯗꯔꯗ ꯍꯥꯟꯅ ꯃꯥꯅ ꯂꯩꯔꯝꯕꯗꯣ ꯃꯥ ꯊꯥꯗꯣꯛꯇꯨꯅ ꯆꯪꯈ꯭ꯔꯕ꯫ ꯃꯥꯁꯨ ꯍꯤꯖꯕꯨꯜꯂꯥꯁꯨ ꯂꯦꯕꯅꯟꯒꯤ ꯄꯣꯂꯤꯇꯤꯀꯦꯜꯗ ꯃꯥꯒꯤꯁꯨ ꯁꯔꯨꯛ ꯑꯃ ꯌꯥꯎꯔꯦꯕ꯫ ꯃꯥꯒꯤꯁꯨ ꯆꯥꯎꯈ꯭ꯔꯕ ꯁꯔꯨꯛ ꯑꯃ ꯌꯥꯎꯔꯦꯕ ꯃꯥꯒꯤ ꯄꯥꯔꯇꯤꯗꯨꯒꯤ꯫ ꯑꯗꯨꯅ ꯃꯥꯗꯤ ꯊꯥꯗꯣꯛꯂꯝꯗꯅ ꯃꯅꯨꯡ ꯆꯪꯈ꯭ꯔꯦ꯫ ꯑꯗꯨꯒꯤ ꯃꯇꯨꯡꯗꯁꯨ ꯕꯦꯔꯨꯠꯇ ꯂꯦꯞꯇꯕꯤꯗ ꯕꯣꯝꯕꯤꯡ ꯇꯧꯔꯤꯕꯅꯤ ꯏꯖꯔꯥꯌꯦꯜꯒꯤ ꯇꯔꯞꯇꯒꯤ꯫ ꯌꯥꯝ ꯁꯥꯊꯤꯅ ꯁꯤꯔꯤꯕꯅꯤ꯫ ꯑꯁꯤꯗꯁꯨ ꯃꯤ ꯃꯔꯤ ꯁꯤꯕ, 11 ꯁꯤꯕ, ꯇꯔꯨꯛ ꯁꯤꯕ, ꯇꯔꯦꯠ ꯁꯤꯕ ꯅꯨꯃꯤꯠ ꯆꯨꯞꯄ꯫ ꯑꯗꯨꯗ ꯁꯤꯔꯤꯌꯥꯗꯁꯨ, ꯁꯤꯔꯤꯌꯥꯗꯗꯤ ꯄꯨꯔꯥ ꯏꯖꯔꯥꯌꯦꯜꯒꯤ ꯀꯟꯇ꯭ꯔꯣꯜꯅꯤ꯫ ꯁꯤꯔꯤꯌꯥꯗ ꯗꯥꯏꯔꯦꯛ ꯍꯥꯏꯈ꯭ꯔꯦ ꯇꯨꯔꯀꯤꯕꯨ, ꯁꯤꯔꯤꯌꯥꯒꯤ ꯃꯔꯝꯗ ꯋꯥ ꯉꯥꯡꯕꯤꯔꯛꯀꯅꯨ ꯍꯥꯏꯅ꯫ ꯁꯤꯔꯤꯌꯥꯒꯤ ꯃꯔꯝꯗ ꯋꯥ ꯉꯥꯡꯃꯤꯟꯅꯕ ꯇꯥꯔꯦ, ꯏꯕꯥꯅꯤ ꯂꯥꯟ ꯊꯦꯡꯅꯗꯧꯔꯤꯕꯅꯦ꯫ ꯑꯗꯨ ꯍꯦꯟꯅ ꯆꯥꯎꯕ ꯙꯝꯀꯤ ꯀꯔꯤ ꯍꯥꯏꯕꯅꯤ? ꯇꯨꯔꯀꯤ ꯀꯅꯥꯅꯣꯅꯦ ꯍꯧꯖꯤꯛ? ꯇꯨꯔꯀꯤ ꯀꯅꯥꯅꯣ? ꯀꯩꯁꯨ ꯂꯩꯇꯦ꯫ ꯍꯧꯖꯤꯛ ꯕꯁ ꯒꯥꯖꯥꯒꯤꯗꯃꯛꯇ ꯂꯥꯟ ꯇꯧꯅꯔꯤꯁꯤ ꯕꯁ ꯌꯃꯟ ꯈꯛꯇꯅꯤ꯫ ꯌꯃꯟ ꯈꯛꯇꯅꯤ, ꯂꯣꯏꯔꯦ, ꯑꯇꯩ ꯀꯅꯥꯝꯇ ꯂꯩꯇꯦ꯫ ꯌꯃꯟꯒ ꯃꯥꯗ꯭ꯔꯦ ꯒꯥꯖꯥꯗ ꯂꯩꯔꯤꯕ ꯍꯃꯥꯁꯀꯤ ꯇꯔꯞꯇꯒꯤꯁꯨ ꯔꯣꯀꯦꯠ ꯑꯃ ꯀꯥꯞꯄ, ꯑꯅꯤ ꯀꯥꯞꯄ, ꯍꯃꯥꯁꯁꯨ ꯍꯧꯖꯤꯛ ꯃꯉꯣꯟꯗꯁꯨ ꯈꯨꯠꯂꯥꯏꯁꯤ ꯂꯩꯔꯤꯕ꯭ꯔꯥ, ꯅꯍꯣꯏ ꯁꯦꯞ ꯆꯥꯗ꯭ꯔꯤꯕ꯭ꯔꯥ, ꯅꯍꯣꯏ ꯏꯖꯔꯥꯌꯦꯜꯒꯤ ꯂꯥꯟꯃꯤ ꯃꯅꯨꯡꯗ ꯆꯪꯁꯤꯜꯂꯛꯄ ꯉꯥꯏꯔꯤꯕ꯭ꯔꯥ ꯈꯪꯗꯦ꯫ ꯑꯗꯨ ꯀꯥꯕꯛ ꯑꯃꯗꯤ ꯒ꯭ꯔꯥꯎꯟ ꯑꯣꯄꯔꯦꯁꯟ ꯇꯧꯗꯨꯅ ꯀꯥꯕꯛ ꯑꯃ, ꯑꯗꯨꯒ ꯂꯣꯏꯅꯅ ꯍꯧꯖꯤꯛ ꯋꯦꯁ ꯕꯦꯡꯗꯁꯨ ꯌꯥꯝ ꯁꯥꯊꯤꯅ ꯏꯖꯔꯥꯌꯦꯜꯒꯤ ꯇꯔꯞꯇꯒꯤ ꯒ꯭ꯔꯥꯎꯟ ꯑꯣꯄꯔꯦꯁꯟꯁꯦ ꯌꯥꯝ ꯁꯥꯊꯤꯅ꯫ ꯃꯥꯗ꯭ꯔꯦ ꯅꯍꯥꯟ ꯃꯈꯣꯏ ꯏꯖꯔꯥꯌꯦꯜꯒꯤ ꯃꯈꯣꯏꯒꯤ ꯀꯦꯕꯤꯅꯦꯠ ꯈꯔ ꯃꯁꯖꯤꯗ ꯑꯜ ꯑꯛꯁꯥꯗ ꯆꯠꯄꯗꯨ, ꯑꯗꯨꯁꯨ ꯁꯥꯎꯗꯤ ꯑꯔꯕꯇꯒꯤ ꯇꯔꯞꯇꯒꯤ ꯃꯥꯅ ꯆꯪꯂꯛꯏꯁꯦ, ꯃꯥꯁꯤ ꯂꯥꯟꯁꯤꯕꯨ ꯃꯩ ꯆꯨꯕꯩ ꯃꯑꯣꯡꯗ ꯆꯪꯂꯛꯏꯕꯅꯤ ꯍꯥꯏꯅ ꯀꯣꯟꯗꯦꯝ ꯇꯧꯏ꯫ ꯕꯁ, ꯑꯗꯨ ꯈꯛꯇꯅꯤ꯫ ꯑꯗꯨ ꯁꯤ ꯍꯥꯏꯔꯒ ꯂꯣꯏꯖꯔꯒꯦ꯫ ꯐꯦꯁꯕꯨꯛꯇ ꯉꯥꯏꯍꯥꯛꯇꯪ ꯂꯥꯏꯚ ꯃꯆꯥ ꯑꯃ ꯊꯥꯅꯤꯕꯅꯤ, ꯏꯇꯥꯎ ꯑꯃꯈꯛꯅ ꯊꯣꯛꯂꯛꯑꯣ ꯍꯥꯏ꯫ ꯑꯗꯨ ꯊꯣꯛꯇꯕ ꯌꯥꯗꯦ ꯃꯥꯗꯨꯁꯨ꯫ ꯑꯗꯨ ꯁꯤꯗ ꯂꯣꯏꯖꯔꯦ꯫ ꯑꯗꯨ ꯅꯍꯤ ꯑꯂꯣꯏꯕꯤ ꯑꯣꯏꯅꯤ ꯃꯥꯔꯦ ꯑꯩꯅ ꯐꯦꯁꯕꯨꯛ ꯊꯣꯛꯀꯗꯧꯔꯤꯁꯦ꯫ ꯑꯂꯣꯏꯕꯤ ꯍꯥꯏꯕꯗꯤ ꯂꯥꯏꯚꯁꯦ꯫ ꯑꯗꯨꯒ ꯔꯤꯜ ꯂꯥꯡꯗꯤ ꯑꯗꯨꯝ ꯃꯔꯛ ꯃꯍꯥꯗ ꯊꯥꯡꯒꯠꯂꯛꯀꯅꯤ, ꯑꯗꯨꯝ ꯃꯌꯥꯝ ꯁꯤꯌꯔ ꯇꯧꯖꯕꯤꯌꯨ꯫ ꯑꯗꯨ ꯐꯦꯁꯕꯨꯛꯇꯗꯤ ꯍꯧꯖꯤꯛ ꯑꯩ ꯉꯁꯥꯏ ꯅꯠꯇ ꯐꯥꯗ ꯊꯣꯛꯂꯛꯄ ꯃꯈꯩꯁꯦ, ꯁꯤ ꯃꯈꯩꯁꯤ ꯑꯝꯇꯪ ꯉꯥꯡꯊꯔꯝꯒꯦ, ꯅꯠꯇ꯭ꯔꯗꯤ ꯌꯥꯔꯣꯏ꯫ ꯀꯔꯤꯒꯤ ꯍꯥꯏꯗꯤ ꯌꯥꯝ ꯁꯥꯊꯤꯅ ꯑꯩꯈꯣꯏ ꯄꯥꯉꯜ ꯖꯥꯠꯁꯤꯕꯨ ꯌꯥꯝ ꯁꯥꯊꯤꯅ, ꯁꯤꯗ ꯑꯩ ꯃꯌꯥꯝꯅ ꯑꯃꯨꯛꯀ ꯍꯥꯏꯔꯛꯀꯅꯤ, ꯄꯥꯉꯜꯒꯤ ꯆꯧꯗ꯭ꯔꯤ ꯁꯥꯔꯤꯕ ꯅꯁꯤꯔ ꯚꯥꯏ ꯅꯪ ꯍꯥꯏꯅ꯫ ꯆꯧꯗ꯭ꯔꯤ ꯁꯥꯗꯕ ꯌꯥꯗꯦ꯫ ꯆꯧꯗ꯭ꯔꯤ ꯁꯥꯗꯕ ꯌꯥꯗꯦ꯫ ꯂꯣꯏꯅꯃꯛꯁꯨ ꯅꯪꯅ ꯁꯥꯔꯛꯀꯅꯤ, ꯅꯪꯅ ꯁꯥꯔꯛꯀꯅꯤ ꯍꯥꯏꯅ ꯉꯥꯏꯔꯗꯤ ꯃꯥꯡꯈꯤꯕ ꯇꯥꯔꯦ꯫ ꯍꯧꯒꯠꯂꯛꯏꯕ ꯑꯉꯥꯡ ꯃꯈꯩꯁꯦ ꯂꯣꯏꯅ ꯃꯥꯡꯕ ꯇꯥꯔꯦ꯫ ꯃꯥꯅ ꯁꯨꯝ ꯆꯣꯡꯕꯗꯣ ꯎꯔꯒꯅꯦ, ꯁꯨꯝ ꯁꯨꯝ ꯅꯤꯛꯇꯅ ꯆꯣꯡꯕꯗꯣ ꯎꯔꯒꯅꯦ, ꯑꯉꯥꯡ ꯃꯈꯩꯗꯨꯁꯨ "ꯑꯦ, ꯃꯥꯅ ꯇꯧꯔꯤꯕ" ꯍꯥꯏꯗꯨꯅ ꯆꯣꯡꯂꯛꯑꯅꯤ꯫ ꯑꯗꯨꯅ ꯈꯔ ꯋꯥꯔꯛ ꯋꯥꯇꯦꯝ ꯇꯧꯍꯧꯗꯕ ꯌꯥꯗꯦ꯫ ꯁꯤꯒꯤ ꯃꯔꯝꯗ ꯌꯥꯝ ꯁꯥꯊꯤꯅ ꯉꯥꯡꯍꯧꯕ ꯃꯊꯧ ꯇꯥꯏ꯫ ꯌꯥꯝ ꯁꯥꯊꯤꯅ ꯏꯀꯥꯏꯍꯜꯍꯧꯕ ꯃꯊꯧ ꯇꯥꯏ꯫ ꯅꯠꯇ꯭ꯔꯗꯤ ꯂꯥꯛꯏꯕ ꯅꯁꯜ ꯃꯈꯩꯁꯦ ꯂꯣꯏꯅ ꯈꯔꯥꯞ ꯑꯣꯏꯔꯅꯥꯕ꯫ ꯁꯤ ꯀꯝꯃ꯭ꯌꯨꯅꯤꯇꯤ ꯈꯨꯗꯤꯡꯗꯅꯤ, ꯈꯪꯉꯤꯕ꯭ꯔꯥꯅꯦ? ꯃꯩꯇꯩꯗꯁꯨ ꯄꯥꯉꯜꯗꯁꯨ ꯂꯣꯏ ꯌꯥꯎꯔꯝꯃꯤꯁꯦ꯫ ꯁꯤ ꯕꯔꯕꯥꯗꯤꯒꯤ ꯂꯝꯕꯤ ꯑꯃꯅꯦꯕ, ꯋꯦꯁꯇꯔꯟꯒꯤ ꯀꯜꯆꯔ ꯂꯧꯔꯛꯏ ꯃꯈꯩꯁꯦ ꯁꯤ ꯂꯣꯏꯅ ꯕꯔꯕꯥꯗꯤꯅꯦꯕ꯫ ꯑꯗꯨꯅ ꯃꯆꯜ ꯃꯆꯥ ꯃꯁꯛ ꯈꯪꯂꯛꯑꯔꯣꯏ, ꯃꯌꯥꯝ ꯃꯁꯛ ꯈꯪꯂꯛꯑꯔꯣꯏ, ꯃꯄꯥ ꯃꯁꯛ ꯈꯪꯂꯛꯑꯔꯣꯏ ꯍꯥꯏꯕ꯫ ꯑꯁꯤꯒꯨꯝꯕ ꯍꯧꯖꯤꯛꯀꯤ ꯊꯧꯔꯝ ꯃꯈꯩꯁꯤꯅ ꯁꯤ ꯌꯥꯝ ꯁꯥꯊꯤꯅ ꯃꯌꯥꯝꯅ ꯁꯨꯝ ꯈꯨꯄꯤ ꯎꯠꯆꯜꯂꯝꯃꯤꯗꯣ ꯃꯉꯣꯟꯗ, ꯀꯣꯟꯇꯤꯅ꯭ꯌꯨ ꯈꯔ ꯍꯥꯏꯔꯝꯃꯤꯗꯣ, ꯁꯨꯝ ꯈꯨꯄꯤꯗꯣ ꯃꯈꯥꯔꯣꯝꯗ ꯁꯨꯝ ꯎꯠꯂꯝꯒꯅꯤꯅꯦꯕ, ꯅꯪꯗꯤ ꯁꯤꯅꯤ ꯍꯥꯏꯅ꯫ ꯑꯗꯨꯒꯅ ꯃꯥꯅ ꯇꯣꯛꯈꯤꯗꯧꯔꯤꯗꯣ, ꯑꯗꯨꯒꯅꯕ "ꯑꯩꯅ ꯇꯧꯔꯤꯁꯤ ꯂꯥꯜꯈ꯭ꯔ ꯃꯥꯜꯂꯦ, ꯁꯤꯗꯤ ꯃꯤꯅ ꯄꯥꯝꯅꯗꯦ, ꯑꯗꯨꯅꯗꯤ ꯁꯤꯟꯗꯣꯛꯀꯦ" ꯍꯥꯏꯅ ꯁꯤꯟꯗꯣꯔꯛꯀꯗꯧꯔꯤ꯫ ꯅꯪꯅ ꯁꯨꯝ ꯎꯠꯂꯝꯕꯗꯨꯅꯕꯨ ꯃꯥꯅ ꯑꯃꯨꯛꯀ ꯃꯊꯪꯗꯁꯨ ꯍꯥꯟꯅꯅꯕꯨ ꯐꯨꯔꯤꯠ ꯂꯤꯠꯂꯝꯃꯤ ꯈꯖꯤꯛꯇꯪ, ꯍꯧꯖꯤꯛꯅꯕꯨ ꯕꯨꯗꯥꯝ ꯑꯃ ꯂꯧꯊꯣꯔꯛꯂꯦ, ꯈꯔꯅꯤ ꯃꯇꯨꯡꯗ ꯐꯨꯔꯤꯠ ꯂꯧꯊꯣꯛꯑꯒ ꯆꯣꯡꯂꯛꯑꯅꯥꯕ꯫ ꯏꯃꯥ, ꯁꯤꯅ ꯍꯦꯟꯅ ꯂꯣꯏꯅꯃꯛꯅ ꯂꯥꯏꯛ ꯐꯪꯉꯤ, ꯚ꯭ꯌꯨ ꯐꯪꯉꯤ ꯍꯥꯏꯅ꯫ ꯈꯪꯉꯤꯕ꯭ꯔꯥ? ꯍꯥꯟꯅꯅꯕꯨ ꯐꯨꯜ ꯑꯩꯈꯣꯏꯒꯤ ꯐꯅꯦꯛ ꯁꯦꯠꯂꯝꯕꯗꯨꯗꯩ ꯃꯤꯅꯤ ꯁ꯭ꯀꯥꯔꯠꯇ ꯂꯥꯛꯑꯅ, ꯃꯤꯅꯤ ꯁ꯭ꯀꯥꯔꯠꯇꯒꯤ ꯈꯣꯡꯒ꯭ꯔꯥꯎ ꯃꯆꯥ ꯂꯥꯛꯀꯗꯧꯔꯤꯕꯅꯦꯕ꯫ ꯁꯤ ꯍꯧꯅꯕꯤꯅꯦꯕ꯫ ꯑꯗꯨ ꯃꯇꯝ ꯂꯩꯔꯤꯉꯩꯗ ꯁꯤ ꯃꯌꯥꯝꯅ ꯁꯤ ꯈꯨꯄꯤꯗꯣ ꯃꯈꯥꯔꯣꯝꯗ ꯎꯠꯍꯧꯒꯅꯤꯕꯅꯤ, ꯅꯪꯅ ꯇꯧꯔꯤꯁꯦ ꯍꯦꯟꯖꯜꯂꯦ ꯍꯥꯏꯅ꯫ ꯄꯥꯉꯜ ꯑꯣꯏꯒꯦꯔꯥ, ꯃꯩꯇꯩ ꯑꯣꯏꯒꯦꯔꯥ, ꯖꯁꯥ ꯑꯣꯏꯒꯦꯔꯥ, ꯈꯪꯉꯤꯕ꯭ꯔꯥꯅꯦ? ꯐꯖꯕ ꯚꯤꯗꯤꯑꯣ ꯑꯣꯏꯔꯗꯤ ꯑꯩꯈꯣꯏꯁꯨ ꯍꯥꯏꯔꯝꯃꯦꯕ, "ꯐꯖꯩ, ꯏꯆꯜ, ꯏꯅꯥꯎ ꯍꯣꯠꯅꯧ ꯍꯥꯏꯅ꯫ ꯑꯗꯨ ꯃꯈꯣꯏꯒꯤꯗꯨꯗꯤ ꯌꯦꯡꯕ ꯌꯥꯔꯛꯇ꯭ꯔꯕ? ꯌꯥꯝ ꯁꯥꯊꯤꯅꯤ꯫ ꯃꯈꯣꯏ ꯃꯅꯥ ꯊꯥꯗꯣꯛꯇꯅ, ꯐꯨꯔꯤꯠ ꯐꯨꯅꯥꯏ ꯊꯥꯗꯣꯛꯇꯅ, ꯐꯨꯔꯤꯠ ꯑꯄꯥꯕ ꯈꯔ ꯂꯤꯠꯇꯅ ꯈꯔ ꯇꯧꯔꯗꯨ ꯌꯥꯝ ꯁꯥꯊꯤꯅ ꯆꯩꯐꯝ ꯅꯥꯎ꯫ ꯑꯗꯨ ꯆꯩꯕꯤꯗꯦ, ꯀꯔꯤ ꯍꯥꯏꯔꯨꯅꯤ? ꯃꯤꯑꯣꯏ ꯈꯔꯁꯨ ꯑꯗꯨꯒꯨꯝꯕꯗꯨ ꯁꯤꯌꯔ ꯇꯧꯅꯤꯡꯕ, ꯌꯦꯡꯅꯤꯡꯕ ꯀꯣꯡꯒꯥꯏ ꯑꯃ ꯂꯩꯔꯤꯕꯅꯤ꯫ ꯈꯪꯉꯤꯕ꯭ꯔꯥꯅꯦ? ꯅꯃꯥꯖꯅꯕꯨ ꯁꯣꯟꯗꯕ ꯃꯥꯗ꯭ꯔꯩꯗꯤ ꯆꯪꯂꯛꯑꯒꯅꯨ, ꯀꯣꯃꯦꯟꯅꯕꯨ ꯑꯆꯧ ꯑꯆꯧꯕ ꯑꯥꯂꯤꯝ ꯃꯣꯜꯕꯤ ꯁꯥꯔꯒ ꯀꯣꯃꯦꯟ ꯇꯧꯔꯝꯕ ꯈꯪꯉꯤꯕ꯭ꯔꯥꯅꯦ? ꯅꯃꯥꯖꯅ ꯁꯣꯟꯗꯕ, ꯑꯗꯨꯗꯩꯗꯤ ꯑꯜꯂꯥ ꯔꯁꯨꯜꯅ ꯈꯪꯗꯕ, ꯙꯔꯃꯅ ꯀꯔꯤꯅꯣ, ꯁꯤꯅ ꯀꯔꯤꯅꯣ ꯑꯗꯨ ꯈꯪꯗꯕ, ꯑꯗꯨꯝ ꯍꯩꯗꯨꯅꯕ ꯍꯩꯄꯥ ꯁꯥꯔꯤꯁꯦ꯫ ꯆꯪꯂꯛꯑꯒ ꯐꯦꯁꯕꯨꯛꯇ ꯑꯣꯏꯒꯦꯔꯥ, ꯌꯨꯇꯨꯕꯇ ꯑꯣꯏꯒꯦꯔꯥ, ꯂꯥꯜꯕ ꯄꯣꯠꯇꯨꯗꯤ ꯂꯥꯜꯂꯦ ꯍꯥꯏꯅ ꯐꯖꯅ ꯍꯥꯏꯔꯝꯒꯅꯤ ꯅꯥꯕ꯫ ꯑꯗꯨ ꯈꯛꯇꯅꯤ꯫ ꯃꯗꯨ ꯏꯔꯥꯟꯒꯤ ꯄꯥꯎ ꯍꯥꯏꯕꯕꯨ ꯏꯔꯥꯟꯁꯨ ꯔꯦꯗꯤꯅꯤ ꯂꯥꯟꯒꯤꯗꯃꯛꯇ꯫ ꯃꯗꯨ ꯍꯧꯖꯤꯛ ꯋꯥ ꯑꯃ ꯍꯥꯏꯅꯕꯒꯤ ꯃꯈꯣꯏ ꯌꯥꯅꯕ ꯃꯅꯨꯡꯗ ꯂꯩꯕ꯭ꯔꯥ, ꯑꯗꯨꯒꯤ ꯁ꯭ꯇꯦꯠꯃꯦꯟ ꯊꯣꯛꯂꯛꯄ ꯃꯇꯨꯡꯗ ꯑꯗꯨꯁꯨ ꯄꯤꯖꯔꯛꯀꯦ꯫ ꯑꯩꯗꯤ ꯂꯥꯏꯚꯁꯤ ꯃꯤꯅꯤꯠ 35 ꯌꯧꯔꯦ꯫ ꯌꯥꯝ ꯁꯥꯡꯍꯜꯂꯔꯣꯏꯒꯦ, ꯁꯤꯗ ꯂꯣꯏꯁꯤꯟꯖꯔꯒꯦ꯫ ꯃꯌꯥꯝ ꯑꯗꯨꯝ ꯚꯤꯗꯤꯑꯣꯁꯤ ꯁꯤꯌꯔ ꯇꯧꯖꯕꯤꯔꯝꯃꯣ, ꯑꯗꯨꯒ ꯑꯅꯧꯕ ꯀꯅꯥꯒꯨꯝꯕ ꯂꯥꯛꯑꯒꯗꯤ ꯑꯗꯨꯝ ꯁꯕꯁꯀ꯭ꯔꯥꯏꯕ ꯇꯧꯖꯕꯤꯔꯝꯃꯨ꯫ ꯑꯗꯨ ꯈꯛꯇꯅꯤ, ꯁꯤꯗ ꯂꯣꯏꯖꯔꯦ꯫ ꯑꯁꯂꯥꯃꯨ ꯑꯂꯥꯏꯀꯨꯝ꯫